ꯇꯨꯝꯃꯒꯦ, ꯆꯠꯂꯣ꯫ ꯑꯁ꯭ꯋꯥꯏꯗ ꯐꯝꯃꯨ, ꯑꯩ ꯇꯨꯝꯒꯦ꯫ ꯀꯥꯏꯗ ꯐꯝꯗꯣꯔꯤꯒꯦ, ꯏꯃꯥ? ꯌꯦꯅꯈꯥꯗ꯫ ꯌꯦꯅꯈꯥꯗ? ꯑꯁꯤ ꯆꯥꯛ ꯆꯥꯗꯣꯏꯕ? ꯑꯥꯗ꯫ ꯑꯁꯤꯗ꯫ ꯁꯤ ꯂꯥꯛꯑꯣ, ꯑꯗꯨꯒ ꯑꯩ ꯊꯥꯡꯕꯤꯒꯦꯔꯣ? ꯊꯥꯡꯗꯣꯏꯅꯤ ꯍꯧꯖꯤꯛ꯫ ꯊꯥꯡꯉꯣ, ꯀꯅꯥ ꯄꯤꯌꯣ? ꯑꯁ, ꯃꯥ ꯈꯨꯠ ꯏꯪꯕꯅ ꯂꯣꯏꯔꯦ꯫ ꯑꯩꯕꯣ? ꯑꯗꯣ ꯑꯩ ꯁꯤꯗꯧꯔꯕꯅꯤ, ꯉꯥꯏꯍꯥꯛꯇ ꯉꯥꯏꯔꯕ꯫ ꯀꯩꯗꯧꯕ ꯁꯤꯗꯣꯏꯅꯣꯕ ꯏꯃꯥꯁꯦ? ꯁꯤꯅꯤꯡꯉꯕ ꯌꯥꯝꯅ꯫ ꯀꯩꯒꯤꯅꯣꯕ? ꯅꯣꯏ ꯌꯨꯝꯗ ꯂꯩꯅꯤꯡꯗ꯭ꯔꯦ ꯑꯩ꯫ ꯀꯔꯤ ꯏꯃꯥ? ꯅꯣꯏ ꯃꯌꯥꯝ ꯆꯪꯗꯅ ꯑꯩꯕꯨ ꯐꯨꯔꯤ ꯃꯌꯥꯝꯁꯦ꯫ ꯑꯩꯅ ꯐꯨꯕ꯭ꯔꯣ ꯏꯃꯥꯗ? ꯅꯥꯏꯌꯦꯕ꯫ ꯑꯗꯨꯅꯅꯦ ꯑꯩ ꯍꯥꯏꯁꯦ꯫ ꯏꯃꯥꯗ ꯑꯩꯅ ꯐꯨꯕ꯭ꯔꯣ? ꯐꯨꯔꯤꯗꯨꯗꯤ ꯉꯁꯥꯏꯗꯨꯁꯨ꯫ ꯍꯧꯖꯤꯛ ꯑꯩꯅ ꯐꯨꯗꯠꯀꯦ, ꯐꯨꯗꯠꯀꯦ꯫ ꯑꯣ, ꯇꯧꯔꯦ ꯇꯨ꯫ ꯐꯨꯔꯦ꯫ ꯅꯪꯅ ꯁꯤꯔꯣ, ꯅꯪꯅ ꯁꯤꯔꯣ꯫ ꯐꯨꯔꯦ, ꯐꯨꯔꯦ, ꯐꯨꯔꯦ꯫ ꯃꯥ꯫ ꯀꯜꯂꯛꯄꯅꯦ, ꯅꯇꯤꯟ ꯁꯤꯠꯇꯂꯦ꯫ ꯍꯥꯎ꯫ ꯇꯣ, ꯆꯩꯔꯛꯑꯦ꯫ ꯆꯩꯔꯛꯑꯦ꯫ ꯃꯕꯣꯛ ꯐꯨꯕ ꯁꯥꯎꯔꯦ꯫ ꯃꯁꯝ ꯐꯨꯗꯠꯀꯦ꯫ ꯏꯃꯥ, ꯕꯦꯝꯃ, ꯑꯩ ꯁꯝꯒ ꯂꯣꯏ ꯐꯣꯏꯖꯈ꯭ꯔꯦ꯫ ꯍꯥꯎ꯫ ꯐꯨꯔ ꯂꯥꯛꯑꯣ ꯑꯗꯨꯗ꯫ ꯂꯥꯛꯑꯣ꯫ ꯀꯧ, ꯀꯧ, ꯀꯧ꯫ ꯏꯃꯥ, ꯑꯕꯦꯝꯃ, ꯑꯩ ꯈꯥꯡꯕ ꯉꯝꯗ꯭ꯔꯦ, ꯁꯤꯔꯦ꯫ ꯑꯕꯦꯝꯃ, ꯃꯁꯝ, ꯑꯣ, ꯑꯕꯦꯝꯃ꯫ ꯃꯁꯝ ꯐꯣꯏꯗꯣꯏꯅꯤ, ꯂꯣꯏ ꯐꯣꯏꯗꯣꯏꯅꯤꯀꯣ꯫ ꯑꯕꯣꯛꯀꯤ ꯊꯣꯏꯕꯤ꯫ ꯃꯁꯝ ꯐꯣꯏꯗꯣꯏꯅꯤꯀꯣ꯫ ꯑꯕꯣꯛ, ꯍꯥ? ꯑꯩ ꯐꯣꯏꯗꯣꯏꯅꯤ, ꯇꯣꯏꯇꯣꯏꯅ ꯍꯥꯏꯗꯣꯏꯅꯤ, ꯐꯣꯏꯗꯣꯏꯅꯤ꯫ ꯀꯥꯏ ꯆꯠꯈ꯭ꯔꯦ? ꯃꯁꯝ ꯀꯥꯏ ꯆꯠꯈ꯭ꯔꯦ? ꯍꯥꯏꯔꯛꯀꯅꯨ, ꯑꯩ ꯏꯁꯨꯁꯤ ꯌꯥꯝ ꯁꯥꯎꯔꯦ꯫ ꯀꯞꯄꯦ ꯃꯥꯅ ꯑꯩꯉꯣꯟꯗ꯫ ꯑꯗꯨ, ꯅꯨꯡꯉꯥꯏꯕ꯭ꯔꯥ, ꯅꯨꯡꯉꯥꯏꯕ꯭ꯔꯥ ꯁꯦ? ꯅꯨꯡꯉꯥꯏꯕ꯭ꯔꯥ, ꯅꯥꯕ꯭ꯔꯥ? ꯄꯄꯥꯒꯤ ꯈꯨꯠ ꯊꯨꯗꯦꯛꯑꯦꯕ, ꯄꯄꯥꯅ ꯌꯦꯡꯉꯨ꯫ ꯂꯥꯛꯑꯣ, ꯑꯕꯦꯝꯃꯗꯣ꯫ ꯊꯨꯗꯦꯛ ꯌꯦꯡꯉꯨ꯫ ꯍꯣꯝꯋꯥꯔꯛ ꯇꯧꯔꯤꯌꯦ꯫ ꯍꯥ? ꯍꯣꯝꯋꯥꯔꯛ ꯇꯧꯔꯤꯌꯦ꯫ ꯂꯥꯏꯔꯤꯛ ꯑꯣ, ꯇꯧꯔꯤ, ꯃꯥꯕꯣ? ꯂꯥꯏꯔꯤꯛ ꯇꯧꯔꯤ꯫ ꯑꯗꯨꯗꯤ ꯅꯪ ꯂꯥꯛꯑꯣ ꯁꯤꯗ꯫ ꯂꯥꯛꯀꯦ, ꯂꯥꯛꯀꯦ꯫ ꯑꯩ ꯍꯥꯠꯇꯣꯛꯀꯗꯧꯔꯦ ꯃꯥꯅ꯫ ꯇꯣ, ꯑꯩ ꯈꯨꯠ ꯀꯥꯗꯦ ꯊꯨꯗꯦꯛꯄꯩ ꯋꯥꯅꯤꯁꯦ꯫ ꯏꯃꯥꯅ ꯊꯨꯒꯦ ꯊꯨꯗꯦꯛꯑꯒ꯫ ꯁꯤ ꯂꯥꯛꯑꯣ, ꯀꯩꯅꯣ ꯍꯪꯉꯣ ꯁꯤꯗ꯫ ꯅꯣꯛꯀꯅꯣ꯫ ꯏꯃꯥ, ꯁꯨꯃꯥꯏꯅ ꯇꯧ, ꯁꯨꯃꯥꯏꯅ ꯇꯧ꯫ ꯑꯩꯔꯣ? ꯀꯩꯒꯤ? ꯀꯣꯛꯀꯥꯁꯦ ꯃꯥ ꯂꯣꯏ ꯐꯣꯏꯖꯜꯂꯤꯕ꯫ ꯐꯣꯏꯗꯠꯇꯣꯏꯅꯣ ꯁꯤ꯫ ꯐꯣꯏꯗꯠ ꯅꯥꯟꯊꯔꯣ ꯑꯗꯨꯗꯤ꯫ ꯐꯣꯏꯔꯦ, ꯐꯣꯏꯔꯦ꯫ ꯇꯣ, ꯑꯁꯤꯅꯦꯕ ꯇꯧꯔꯤꯁꯦ꯫ ꯐꯣꯏꯗꯣꯏꯅꯣ ꯁꯤ꯫ ꯅꯪ ꯈꯪꯗ ꯇꯧꯔꯤꯅꯤ꯫ ꯐꯣꯏꯗꯣꯏ, ꯐꯣꯏ, ꯃꯁꯝ꯫ ꯊꯥꯖꯤꯜꯂꯗꯤ ꯐꯒꯗꯕ꯫ ꯐꯣꯏꯗꯣꯏꯅꯤ ꯃꯁꯝꯗꯣ ꯀꯩꯅꯣ꯫ ꯏꯃꯥ, ꯍꯤꯗꯥꯛ ꯆꯥꯁꯟꯁꯦ ꯑꯗꯨꯒ ꯀꯟꯅꯅꯕ, ꯊꯥꯕ ꯉꯝꯅꯕ꯫ ꯏꯁ, ꯑꯩꯅ ꯉꯝꯕꯤꯅꯤ, ꯅꯪꯗꯤ ꯀꯩꯝ ꯆꯥꯁꯨ ꯆꯥꯗꯅ, ꯆꯥꯛꯁꯨ ꯆꯥꯗꯦ, ꯑꯃꯁꯨ ꯆꯥꯗꯦ, ꯑꯩ ꯉꯝꯗꯣꯏꯅꯤ꯫ ꯆꯥꯛ ꯁꯨꯝ ꯌꯥꯝ ꯆꯥꯏꯌꯦ, ꯑꯩ ꯈꯪꯕ꯭ꯔꯥ? ꯆꯥꯕꯤꯗꯕꯗꯣ꯫ ꯑꯁ, ꯃꯁꯤꯗꯤ ꯀꯃꯥꯏꯅ ꯇꯧꯁꯤꯔꯥ? ꯆꯥꯛꯁꯨ ꯑꯗꯨꯝ ꯆꯥꯕꯤꯗꯦ, ꯍꯤꯗꯥꯛꯁꯨ ꯆꯥꯗꯦ, ꯍꯤꯗꯥꯛꯁꯨ ꯆꯥꯗꯕꯗꯣ ꯑꯗꯨꯗꯤ꯫ ꯃꯣꯇꯦ, ꯑꯩ ꯐꯨꯔꯁꯨ ꯌꯥꯔꯣꯏꯕ꯫ ꯍꯣꯏ, ꯍꯣꯏ, ꯍꯣꯏ꯫ ꯑꯗꯨꯗꯤ ꯑꯩ ꯆꯠꯂꯁꯤꯔꯥ ꯌꯨꯝꯗ? ꯀꯥꯏ ꯌꯨꯝ, ꯌꯨꯝ ꯀꯥꯏꯗꯅꯣ? ꯏꯂꯥꯡꯀꯥꯏꯗ꯫ ꯌꯥ ꯀꯥꯏꯗ ꯀꯩꯗꯧꯕ? ꯁꯤ ꯂꯥꯛꯑꯣ, ꯑꯝꯇ ꯊꯤꯟꯕꯤꯔꯔꯣ ꯑꯩꯕꯨ꯫ ꯆꯠꯂꯣ, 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 ꯆꯠꯂꯣ꯫ ꯑꯣ, ꯃꯆꯦ, ꯑꯕꯨꯡꯉꯣ, ꯅꯪ ꯂꯥꯛꯑꯕꯣꯌꯦ? ꯂꯥꯛꯑꯣ, ꯑꯕꯣꯛ ꯄꯨꯔꯣ ꯂꯥꯛꯑꯣ, ꯆꯠꯂꯒꯦ ꯌꯥ ꯀꯥꯏꯗ꯫ ꯑꯃ ꯂꯥꯛꯇꯣꯏꯅꯦ, ꯑꯃ ꯃꯣꯏ ꯃꯌꯥꯝꯗꯨ ꯌꯥꯔꯝꯅꯤ ꯁꯤꯗꯤ꯫ ꯃꯣꯏ ꯃꯌꯥꯝ ꯌꯥꯔꯝꯅꯤ꯫ ꯑꯕꯨꯡꯉꯣ, ꯍꯥꯎ꯫ ꯅꯪ ꯀꯥꯏ ꯆꯠꯂꯨꯏ? ꯑꯩ ꯁꯤ ꯌꯦꯟ ꯐꯥꯖꯜꯂꯨꯏ꯫ ꯁꯤ ꯀꯃꯥꯏꯅ ꯇꯧꯕ? ꯌꯦꯟ ꯐꯥꯖꯜꯂꯨꯕ? ꯆꯣꯠꯂꯝꯃꯤꯁꯤꯅ꯫ ꯑꯩ ꯌꯦꯂꯥꯡ ꯀꯥꯏꯗꯒ ꯊꯤꯟꯕꯤꯌꯨ꯫ ꯁꯦ, ꯍꯥꯎ꯫ ꯑꯩ ꯑꯆꯥ ꯌꯦꯂꯥꯡ ꯀꯥꯏꯗ ꯀꯣꯛꯁꯤ ꯀꯥꯏꯔꯦꯕ ꯑꯩ ꯍꯧꯖꯤꯛ꯫ ꯑꯣ꯫ ꯑꯗꯣ ꯀꯣꯛꯇꯣ ꯑꯩꯅ ꯁꯝ ꯐꯣꯏꯗꯠꯇꯣꯏꯕ꯫ ꯇꯨ ꯇꯧꯔꯦ, ꯁꯦ, ꯇꯧꯔꯤꯁꯦ꯫ ꯑꯁꯤꯗꯤ ꯀꯤꯖꯗ꯭ꯔꯁꯦ? ꯀꯤꯖꯗ꯭ꯔꯦ, ꯅꯣꯏ ꯃꯌꯥꯝ ꯑꯝꯇ ꯄꯨꯊꯣꯛꯈꯣ, ꯃꯄꯥꯟ ꯂꯣꯝꯗ꯫ ꯃꯔꯝ ꯑꯃ ꯃꯁꯝꯁꯦ ꯐꯣꯏꯗꯠꯄ꯫ ꯅꯪꯅꯤ ꯅꯃꯤꯠꯇ ꯇꯣꯞ ꯊꯣꯝꯃꯗꯤ ꯅꯃꯤꯠꯇꯣ ꯑꯩꯗꯤ ꯑꯣꯐꯤꯁ ꯀꯥꯏꯅꯤ꯫ ꯆꯠꯇꯣꯏꯅꯤ, ꯑꯣꯐꯤꯁ ꯆꯠꯇꯣꯏꯅꯤ, ꯑꯃꯗꯣ ꯑꯃꯗꯣ ꯇꯧꯔ ꯂꯥꯛꯇꯣꯏꯕ꯫ ꯍꯣꯏ, ꯈꯪꯉꯦ ꯑꯗꯣ꯫ ꯑꯩꯗꯤ ꯈꯪꯉꯕ? ꯅꯃꯤꯠꯇꯣ ꯄꯣꯛ ꯂꯥꯎ ꯊꯨꯒꯥꯏꯔꯗꯤ꯫ ꯅꯪ ꯉꯔꯥꯡ, ꯏꯃꯥꯅ ꯉꯔꯥꯡ ꯐꯨꯕꯗꯣ, ꯑꯁ, ꯅꯥꯕꯅ ꯂꯣꯏꯔꯦ꯫ ꯑꯁ, ꯀꯔꯤ? ꯑꯃꯨꯛ, ꯑꯁ, ꯂꯣꯏꯔꯦ꯫ ꯑꯁ, ꯏꯃꯥ ꯏꯕꯦꯝꯃ, ꯀꯥꯏꯔꯦꯅꯦ꯫ ꯏꯃꯥ ꯏꯕꯦꯝꯃ, ꯏꯃꯥ ꯏꯕꯦꯝꯃ꯫ ꯑꯁ, ꯀꯥꯏꯔꯦ꯫ ꯑꯁ, ꯀꯥꯏꯔꯦ, ꯇꯣ, ꯀꯥꯏꯔꯦ꯫ ꯇꯣ, ꯇꯣ, ꯇꯣ꯫ ꯇꯞ ꯇꯥꯏ, ꯇꯞ ꯀꯂꯞꯄꯅꯤ꯫ ꯇꯨꯝꯃꯦ, ꯑꯩ ꯇꯨꯝꯃꯦ꯫ ꯇꯨꯝꯃꯣ, ꯇꯨꯝꯃꯣ꯫ ꯁꯤꯔꯣ ꯅꯪ꯫ ꯁꯤꯔꯣ꯫ ꯃꯆꯥꯗꯨ ꯁꯨꯃꯥꯏꯅ ꯐꯨꯕ ꯍꯧꯅꯕ꯭ꯔꯥ? ꯐꯨꯔꯦ, ꯀꯩꯗꯧꯒꯦ ꯍꯥꯏꯅꯣ ꯅꯪ? ꯑꯕꯣ, ꯍꯥꯎ? ꯆꯥꯛ ꯑꯝ ꯆꯥꯊꯣꯛꯁꯦ꯫ ꯍꯣꯏ, ꯆꯥꯔꯒꯦ꯫ ꯑꯗ ꯍꯅꯨꯕ ꯑꯃ ꯇꯧꯔꯤꯁꯦ ꯑꯩ ꯀꯃꯥꯏꯅ ꯇꯧꯗꯣꯏꯕ ꯁꯤꯗꯤ? ꯍꯣꯏ, ꯍꯣꯏ, ꯁꯦ꯫ ꯌꯥꯝ ꯀꯤꯖꯩꯌꯦ ꯁꯤ ꯐꯝꯕ꯫ ꯌꯥꯕ꯭ꯔꯣ? ꯍꯥꯎꯕ꯭ꯔꯣ ꯁꯦ? ꯍꯣꯏ, ꯆꯥꯔꯒꯦ, ꯄꯨꯔꯛꯑꯣ, ꯆꯥꯔꯒꯦ꯫ ꯁꯦ, ꯍꯥꯎꯗꯣ꯫ ꯍꯣꯏꯅꯦꯍꯦ꯫ ꯈꯨꯋꯥ ꯑꯃ꯫ ꯇꯥꯔꯛꯇꯣꯔꯦ, ꯍꯣꯏ꯫ ꯇꯥꯔꯛꯇꯣꯔꯦ꯫ ꯌꯥꯔꯦꯕꯣ, ꯑꯩ ꯇꯨꯝꯃꯒꯦ꯫ ꯍꯣꯏ, ꯑꯗꯨ ꯅꯪ ꯆꯥꯔꯣ ꯌꯥꯔꯦ꯫ ꯆꯥꯅꯤꯡꯗꯦ꯫ ꯑꯗꯨ ꯇꯨꯀꯠꯆꯩꯌꯦꯕ ꯌꯥꯝꯅ꯫ ꯑꯣ꯫ ꯁꯦ, ꯁꯦ, ꯑꯩ ꯇꯨꯝꯃꯒꯦ꯫ ꯇꯨꯝꯃꯣ, ꯇꯨꯝꯃꯣ, ꯇꯨꯝꯃꯣ꯫ ꯇꯨꯝꯃꯣ꯫ ꯑꯩ ꯇꯨꯝꯃꯒꯦ꯫ ꯇꯨꯝꯃꯣ, ꯇꯨꯝꯃꯣ꯫ ꯁꯤꯟꯗꯣꯛꯑꯒꯦ꯫ ꯆꯥꯛꯁꯦ ꯄꯤꯖꯔꯅꯨꯀꯣ ꯑꯩꯉꯣꯟꯗ꯫ ꯑꯣ, ꯆꯥꯅꯤꯡꯗ꯭ꯔꯕꯣ? ꯆꯥꯅꯤꯡꯗ꯭ꯔꯦ꯫ ꯇꯣ, ꯑꯩ ꯍꯥꯏꯗ꯫ ꯀꯩꯗꯧꯔꯒꯦ? ꯍꯣꯏ, ꯌꯥꯔꯦ, ꯅꯪ ꯎꯕ ꯌꯥꯗ꯭ꯔꯦ꯫ ꯉꯥꯏꯍꯥꯛꯇꯪ ꯉꯥꯡꯉꯨꯔꯣ꯫ ꯁꯤ ꯈꯤꯇꯪ ꯊꯛꯑꯣ꯫ ꯍꯣꯏ, ꯌꯥꯔꯦ꯫ ꯕꯥꯏ ꯕꯥꯏ, ꯕꯥꯏ ꯕꯥꯏ, ꯕꯥꯏ ꯕꯥꯏ, ꯕꯥꯏ ꯕꯥꯏ꯫ ꯀꯩꯅꯣ ꯊꯛꯑꯒꯦ ꯑꯗꯨꯗꯤ? ꯏꯁꯤꯡꯗꯣ ꯊꯛꯅꯤꯡꯉꯦꯕ ꯑꯩ ꯊꯛꯅꯤꯡꯉꯤꯁꯦ꯫ ꯕꯥꯏ ꯕꯥꯏ, ꯕꯥꯏ ꯕꯥꯏ꯫ ꯑꯣ, ꯃꯣꯏꯗꯣ ꯃꯣꯏ ꯀꯩꯅꯣ ꯇꯧꯕꯩ ꯁꯥꯎꯔꯤꯕ꯫ ꯃꯣꯏꯅꯅꯦ ꯉꯁꯥꯏꯒꯤ ꯃꯩ ꯃꯨꯠꯂꯤꯅ, ꯑꯗꯨꯗ ꯎꯆꯤꯗꯨ ꯆꯞꯊꯣꯛꯑ ꯂꯩꯔꯨꯔꯦ꯫ ꯍꯥꯎꯋꯦ꯫ ꯌꯥꯝ ꯍꯥꯎꯋꯦꯀꯣ꯫ ꯏꯁꯤꯡꯗꯣ ꯀꯅꯥ ꯀꯅꯥ ꯌꯥꯝ ꯂꯥꯛꯑꯦ ꯁꯤꯗ꯫ ꯃꯣꯏꯅ ꯑꯃꯨꯛ ꯍꯨꯔꯥꯟꯈ꯭ꯔꯗꯤ ꯀꯃꯥꯏꯅ ꯇꯧꯕ? ꯅꯝꯕꯔ ꯄꯤꯔꯛꯏꯗꯣ ꯃꯤꯅ ꯍꯪꯉꯛꯇꯣꯏꯗꯣ꯫ ꯃꯣꯏ ꯊꯕꯛ ꯌꯥꯝ ꯆꯤꯜꯂꯦꯅ, ꯃꯣꯏ ꯂꯩꯌꯦꯅ ꯁꯥꯏ ꯁꯤꯕꯣꯏ ꯑꯃ ꯃꯣꯇꯤꯁꯤꯅꯦꯕ ꯁꯤꯗ ꯉꯥꯡꯉꯤꯁꯦ꯫ ꯃꯣꯏ ꯗꯤꯄꯥꯂꯤ ꯂꯥꯏꯔꯤꯛ ꯐꯪꯗꯕꯒꯤ꯫ ꯍꯥ? ꯗꯤꯄꯥꯂꯤ ꯂꯥꯏꯔꯤꯛ ꯐꯪꯗꯕꯒꯤ ꯀꯞꯄꯤ꯫ ꯑꯦ, ꯑꯗꯨꯕꯨ ꯊꯤ ꯐꯪꯅꯕ ꯊꯤꯕꯤ ꯌꯥꯗ꯭ꯔꯥ ꯃꯣꯏ ꯑꯉꯥꯡꯗꯣ? ꯂꯥꯛꯇ꯭ꯔꯦ ꯍꯥꯏꯕ꯫ ꯀꯩꯒꯤ? ꯂꯣꯏꯊꯣꯛꯈ꯭ꯔꯦ꯫ ꯑꯣ, ꯑꯗꯨꯗꯤ ꯀꯃꯥꯏꯅ ꯇꯧꯅꯤ? ꯍꯌꯦꯡ ꯍꯪꯆꯤꯠ ꯂꯩꯔ ꯂꯥꯛꯀꯅꯤ꯫ ꯗꯤꯄꯥꯂꯤꯗꯣ ꯅꯨꯡꯉꯥꯏꯇꯦꯀꯣ꯫ ꯃꯥꯗꯤ ꯂꯥꯏꯔꯤꯛ ꯌꯥꯝ ꯍꯩꯖꯕꯅꯦꯕ꯫ ꯇꯟꯒꯥꯁꯦ ꯍꯧꯕ ꯈꯨꯠꯂꯩ ꯑꯃ꯫ ꯏꯗꯨ! ꯏꯗꯨ, ꯅꯪ ꯀꯩꯗꯧ ꯂꯥꯛꯏꯅꯣ ꯑꯗꯨꯗ? ꯁꯨꯝ ꯂꯥꯛꯏꯅꯦꯕꯨ ꯉꯥ ꯊꯥꯡꯖꯟꯕꯤꯒꯦ ꯇꯧꯕꯅꯦ꯫ ꯍꯣꯏ, ꯊꯥꯡꯖꯟꯕꯤꯌꯨ꯫ ꯑꯩ ꯏꯁꯤꯡ ꯊꯛꯏꯌꯦ ꯑꯩ꯫ ꯍꯥꯎꯇꯦ ꯌꯥꯝꯅ꯫ ꯁꯦ, ꯑꯃꯨꯛꯇ ꯍꯩꯕꯤꯌꯨ ꯅꯉꯣꯟꯗꯒꯤ꯫ ꯊꯛꯑꯣ, ꯊꯛꯑꯣ꯫ ꯁꯦ, ꯄꯨꯔꯛꯑꯣ꯫ ꯑꯗꯨ ꯊꯛꯆꯜꯂꯣ, ꯑꯗꯨꯒ ꯆꯦ ꯏꯕꯦꯝꯊꯣꯏꯅ ꯍꯥꯏ ꯄꯣꯠꯇꯨꯗꯤ ꯄꯥꯎꯅꯥ ꯕꯖꯥꯔꯒꯤꯅꯤ꯫ ꯁꯤ ꯑꯩꯅ ꯈꯪꯅꯩꯁꯦ ꯄꯣꯔꯣꯝꯄꯥꯠꯀꯤꯅꯤ, ꯕ꯭ꯔꯥꯟꯆ ꯃꯥꯟꯅꯗꯦ꯫ ꯁꯦ, ꯏꯕꯣꯛꯑꯦ꯫ ꯄꯤꯔꯛꯑꯣ, ꯄꯤꯔꯛꯑꯣ꯫ ꯑꯩ ꯂꯣꯏ ꯊꯛꯑꯦ꯫ ꯑꯇꯩ ꯍꯤꯗꯥꯛ ꯀꯩ ꯀꯩ ꯆꯥꯈ꯭ꯔꯒꯦ, ꯃꯃꯥ? ꯍꯣꯏꯅꯦ, ꯍꯥꯎꯏꯀꯣ꯫ ꯆꯥꯗꯦ꯫ ꯍꯥ? ꯑꯃꯨꯛ ꯆꯥꯗꯦ꯫ ꯑꯩ ꯇꯨꯝꯃꯣ ꯍꯥꯏꯔꯣ, ꯇꯨꯝꯒꯅꯨ ꯍꯥꯏꯔꯣ? ꯇꯨꯝꯁꯤ, ꯇꯨꯝꯁꯤ, ꯇꯨꯝꯁꯤ꯫ ꯇꯨꯝꯃꯒꯦꯀꯣ ꯑꯗꯨꯗꯤ꯫ ꯐꯃꯨꯡꯗꯔ ꯇꯨꯝꯗꯣꯏꯁꯦ? ꯏꯕꯨꯡꯉꯣ, ꯑꯣꯏꯔꯕꯣ? ꯃꯆꯤꯟ ꯂꯩꯔꯤꯅꯦ꯫ ꯑꯗꯩ ꯐꯗꯤ ꯂꯧ, ꯐꯗꯤ ꯂꯧ꯫ ꯁꯤꯔꯣ? ꯐꯗꯤꯗꯣ, ꯐꯗꯤꯗꯣ꯫ ꯁꯤ ꯐꯗꯤꯔꯣ? ꯏꯃꯥ, ꯆꯤꯟ, ꯆꯤꯟ ꯇꯩꯊꯣꯛ꯫ ꯍꯣꯏꯅꯦ꯫ ꯇꯩꯊꯣꯛꯑꯦ꯫ ꯇꯩꯊꯣꯛꯑꯦ, ꯆꯣꯠꯂꯦ꯫ ꯌꯨꯡ ꯍꯥꯟꯕ ꯅꯠꯇꯦꯕ, ꯑꯩꯅ ꯅꯠꯇꯦ, ꯅꯠꯇꯦ꯫ ꯆꯣꯠꯍꯜꯂꯤꯗꯣ꯫ ꯅꯠꯇꯦ, ꯅꯠꯇꯦ꯫ ꯏꯁꯤꯡꯗꯣ꯫ ꯃꯣꯏ ꯃꯌꯥꯝ ꯂꯥꯛꯑꯒ ꯏꯁꯤꯡ ꯉꯁꯥꯏ ꯖꯣꯔꯣ ꯂꯥꯎ ꯍꯩꯖꯤꯜꯂꯝꯃꯦꯕ꯫ ꯏꯁꯤꯡ ꯈꯧꯔꯥꯡꯉꯦ ꯍꯥꯏꯔꯨꯕꯒꯤ꯫ ꯇꯧꯔꯝꯅꯤ꯫ ꯑꯗꯨꯕꯨ ꯐꯕ꯭ꯔꯥ ꯍꯥꯏꯕ ꯃꯣꯏꯕꯨ? ꯐꯠꯇꯦ, ꯐꯠꯇꯦ꯫ ꯐꯠꯇꯦ, ꯐꯠꯇꯦ꯫ ꯍꯌꯦꯡꯗꯤ ꯁꯣꯏꯗꯅ ꯁꯤꯖꯔꯅꯤ ꯃꯔꯥꯏꯅ꯫ ꯒꯨꯂꯤ ꯑꯃ ꯆꯥꯊꯣꯛꯁꯤꯔꯣ ꯑꯗꯨꯗꯤ ꯇꯨꯝꯅꯕ? ꯕꯣꯏꯗ ꯇꯨꯝꯃꯦ꯫ ꯑꯩ ꯒꯨꯂꯤꯅꯤ꯫ ꯏꯃꯥ, ꯑꯗꯨ ꯆꯥꯊꯣꯛꯑꯒ ꯇꯨꯝꯃꯗꯕꯅꯤ꯫ ꯒꯨꯠꯅ ꯌꯣꯠꯀꯗꯕ꯫ ꯑꯩꯅ ꯌꯣꯠꯂꯒꯦ ꯑꯗꯨꯗꯤ꯫ ꯌꯣꯠꯂꯨꯀꯣ꯫ ꯑꯁ, ꯌꯣꯠꯂꯦ꯫ ꯑꯝꯇꯒ ꯊꯥꯎ꯫ ꯑꯃꯨꯛꯀ? ꯒꯨꯂꯤꯗꯣ꯫ ꯑꯩ ꯌꯣꯠꯂꯦ꯫ ꯍꯥꯎꯕ꯭ꯔꯣ? ꯍꯥꯎꯋꯦ, ꯍꯥꯎꯋꯦ꯫ ꯊꯝꯃꯣ ꯑꯗꯨꯗꯤ ꯐꯃꯨꯡꯗ꯫ ꯆꯤꯟ ꯇꯩꯊꯣꯛꯄꯤ ꯇꯧꯁꯤꯔꯥ? ꯇꯩꯊꯣꯛꯑꯣ꯫ ꯂꯤꯕꯤꯡꯒꯤ ꯇꯧꯕꯅ ꯐꯩ꯫ ꯇꯧꯋꯣ, ꯇꯧꯋꯣ꯫ ꯉꯔꯥꯡꯗꯤ ꯑꯗꯨꯝ ꯇꯨꯝꯃꯣ꯫ ꯃꯣꯇꯦ! ꯀꯩꯅꯣ, ꯅꯪꯁꯨ ꯃꯤꯆꯪ ꯆꯪꯉꯤꯔꯣ ꯑꯗꯨꯗ? ꯆꯪꯉꯤꯗꯣ ꯄꯨꯡ ꯀꯌꯥ? ꯄꯨꯡ 9:30 ꯇꯥꯁꯟꯈ꯭ꯔꯦꯅ ꯍꯥꯏꯕ ꯑꯩ꯫ 9:30ꯗꯗꯤ ꯆꯥꯛ ꯆꯥꯕ ꯌꯥꯔꯤꯕ꯭ꯔꯣ ꯍꯧꯖꯤꯛꯄꯨ? ꯍꯣꯏ, ꯑꯗꯨꯅꯦ, ꯑꯗꯨꯅꯦ, ꯆꯥꯁꯜꯂꯣ, ꯄꯄꯥ꯫ ꯑꯗꯣ ꯉꯁꯥꯏꯅ ꯍꯥꯏꯕꯤ ꯌꯥꯗ꯭ꯔꯣ ꯅꯪ? ꯑꯩꯁꯨ ꯈꯪꯗꯦ, ꯇꯨꯝꯊꯣꯛꯎꯔꯦ ꯑꯩꯁꯨ꯫ ꯐꯔꯦ, ꯐꯔꯦ, ꯑꯗꯨꯗꯤ꯫ ꯅꯨꯡꯉꯥꯏꯅ ꯇꯨꯝ ꯂꯩꯔꯝꯃꯤꯕ ꯑꯩꯁꯦ꯫ ꯍꯣꯏ, ꯇꯨꯝꯃꯨ, ꯐꯔꯦ꯫ ꯇꯨꯝꯕꯅ ꯌꯥꯝ ꯅꯨꯡꯉꯥꯏꯕꯅꯤꯍꯦ꯫ ꯍꯣꯏ, ꯍꯣꯏ꯫ ꯇꯨꯝꯃꯨ, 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 ꯀꯥꯎꯗꯅꯅꯦ, ꯇꯨꯝꯃꯨꯀꯣ꯫ ꯇꯨꯝ ꯂꯩꯔꯝꯃꯕ꯫ ꯁꯥꯎꯒꯅꯨ ꯅꯪ ꯁꯣꯏꯗꯅ ꯑꯩꯉꯣꯟꯗ꯫ ꯑꯩꯁꯦ ꯉꯁꯤꯒꯤ ꯅꯨꯃꯤꯠꯁꯤꯗꯅꯦ, ꯃꯤꯅ ꯍꯥꯠꯇꯣꯛꯈꯤꯗꯧꯔꯦ ꯑꯩꯁꯦ꯫ ꯑꯗꯨꯒꯤꯅꯦ ꯉꯥꯛꯏꯁꯦ ꯁ꯭ꯋꯥꯏꯗ꯫ ꯍꯣꯏ꯫ ꯁꯤꯗ ꯆꯪꯉꯛꯄꯗꯅꯦ, ꯇꯣꯛ ꯇꯧꯗꯣꯏꯕ꯫ ꯍꯣꯏꯅꯦ, ꯆꯨꯝꯃꯤ꯫ ꯁꯣꯝꯗ ꯆꯪꯉꯛꯑꯁꯨ ꯁꯣꯝꯗ ꯇꯣꯛ ꯆꯩꯁꯤꯅ ꯐꯨꯗꯣꯏꯕ꯫ ꯈꯪꯉꯦ꯫ ꯆꯥꯛ ꯑꯣꯛꯑꯕꯣ ꯄꯥ? ꯂꯥꯛꯑꯣ, ꯍꯣꯏ꯫ ꯇꯨꯝꯃꯒꯦ ꯑꯩ꯫ ꯑꯁꯤ ꯆꯥꯊꯣꯛꯈꯤꯁꯦ, ꯑꯗꯨꯒ ꯇꯨꯝꯃꯁꯦ꯫ ꯊꯝꯃꯣ, ꯊꯝꯖꯤꯜꯂꯣ, ꯂꯣꯟꯖꯜꯂꯣ ꯊꯣꯡꯒꯥꯗꯣ ꯂꯣꯏꯅ, ꯑꯗꯨꯒ ꯑꯩ ꯇꯨꯝꯊꯣꯛꯀꯦ ꯍꯥꯏꯕ꯫ ꯍꯣꯏ, ꯍꯣꯏ꯫ ꯏꯃꯥ ꯉꯁꯥꯏ ꯆꯥꯛ ꯂꯥꯝꯃꯦ ꯍꯥꯏꯗꯥꯏꯅꯦ? ꯂꯥꯝꯃꯤꯅꯦ, ꯅꯣꯏꯗꯤ ꯄꯤꯖꯗꯅ꯫ ꯄꯤꯖꯔꯁꯤꯔꯥ? ꯁꯤꯅ ꯀꯅꯥꯅꯣ? ꯑꯩꯅꯦ, ꯑꯒꯨꯅꯦ꯫ ꯑꯒꯨ ꯑꯣꯏꯔꯦ? ꯃꯥꯅꯦ ꯑꯩꯉꯣꯟꯗ ꯌꯥꯝ ꯄꯤꯖꯒꯟꯗꯣꯏꯁꯦ꯫ ꯆꯥꯔꯁꯤ꯫ ꯄꯤꯖꯧ ꯌꯥꯗ꯭ꯔꯣ? ꯄꯨꯔꯛꯑꯣ꯫ ꯄꯤꯖꯧ ꯌꯥꯗ꯭ꯔꯣ ꯅꯪ? ꯑꯩ ꯆꯥꯛ ꯌꯥꯝ ꯂꯥꯝꯃꯦ꯫ ꯍꯣꯏ, ꯍꯣꯏ, ꯍꯣꯏ꯫ ꯂꯥꯛꯑꯣ, ꯆꯥꯔꯒꯦ꯫ ꯍꯣꯏ, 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 ꯆꯥꯗꯣꯔꯦ, ꯆꯥꯗꯣꯔꯦ꯫ ꯂꯥꯛꯑꯣ, ꯂꯥꯛꯑꯣ, ꯂꯥꯛꯑꯣ꯫ ꯁꯦ, ꯍꯋꯥꯏ ꯊꯣꯡꯕ꯫ ꯀꯅꯥꯅꯣꯝ ꯂꯥꯛꯑꯦ ꯁꯤꯗ꯫ ꯆꯥ ꯍꯥꯏꯕ ꯋꯥꯅꯤ, ꯍꯦꯛꯇ ꯆꯥꯔꯗꯤꯕ ꯍꯋꯥꯏ ꯊꯣꯡꯕꯒꯁꯦ꯫ ꯑꯣꯔꯦ꯫ ꯑꯣꯊꯣꯛꯈ꯭ꯔꯒꯦ? ꯉꯥꯏꯈꯣ, ꯑꯗꯨ ꯁꯥꯏꯈꯨꯋꯣ꯫ ꯁꯦ, ꯁꯦ, ꯉꯥꯏꯈꯣ, ꯁꯦ꯫ ꯉꯥꯏꯈꯣ, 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 ꯉꯥꯏꯈꯣ꯫ ꯇꯨ, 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 ꯇꯨ꯫ ꯃꯔꯨ ꯑꯃꯅꯤ꯫ ꯍꯥꯎꯔꯝꯗꯔꯦ꯫ ꯆꯥꯛꯄꯩ ꯋꯥꯅꯦ꯫ ꯆꯤꯟꯗ ꯄꯛꯑꯦ, ꯆꯤꯟꯗ ꯄꯛꯑꯦ꯫ ꯍꯣꯏꯅꯦ, ꯈꯪꯉꯦ꯫ ꯁꯤ ꯇꯩꯊꯣꯛꯑꯁꯦ꯫ ꯁꯤ ꯀꯗꯥꯏꯅ ꯇꯩꯊꯣꯛꯑꯒꯦ? ꯐꯨꯜ ꯑꯣꯏꯅ ꯀꯥꯕꯩ ꯋꯥꯅꯤꯗ ꯑꯩ ꯍꯣꯏ, ꯍꯣꯏ, ꯍꯣꯏ꯫ ꯑꯣꯊꯣꯛꯇꯣꯏꯔꯣ? ꯂꯣꯏ ꯈꯣꯡꯉꯦ ꯇꯨ꯫ ꯉꯥꯏꯈꯣ, ꯉꯥꯏꯈꯣ꯫ ꯑꯃꯨꯛ ꯁꯤꯠꯆꯟꯒꯦ꯫ ꯏꯃꯥ ꯏꯕꯦꯝꯃ꯫ ꯂꯐꯣꯏ ꯆꯥꯅꯤꯡꯕ꯭ꯔꯥ? ꯂꯐꯣꯏ ꯆꯥꯅꯤꯡꯕ꯭ꯔꯥ? ꯆꯥꯅꯤꯡꯗꯦ, ꯍꯥꯎꯋꯦ꯫ ꯆꯥꯅꯤꯡꯗꯦ, ꯍꯥꯎꯋꯦꯕꯨ ꯀꯩꯅꯣ꯫ ꯄꯤꯔꯛꯎꯗꯅꯀꯣ ꯍꯦ꯫ ꯁꯨꯝ ꯍꯪꯉ ꯍꯪꯉ ꯄꯤꯖꯕꯗꯨꯕꯨ ꯀꯅꯥꯅꯣ? ꯑꯍꯥꯎꯕꯗꯣ ꯈꯜꯍꯧꯀꯣ꯫ ꯑꯒꯨ! ꯑꯒꯨ ꯀꯥꯏ ꯆꯠꯇꯣꯏꯅꯣ ꯍꯧꯖꯤꯛ? ꯂꯐꯣꯏ ꯂꯧꯕ ꯆꯠꯈꯤ ꯃꯥꯒꯤ꯫ ꯑꯣ, ꯂꯐꯣꯏ ꯂꯧꯕ? ꯑꯩ ꯍꯥꯏꯗꯤ, ꯑꯩꯈꯣꯏ ꯔꯤꯖꯨꯟ ꯍꯣꯏꯒꯤꯁꯨ ꯊꯪꯅꯩꯗꯅ ꯃꯥꯒ꯫ ꯑꯗꯨꯒꯤ ꯀꯧꯕ ꯆꯠꯂꯤꯕꯣꯏ ꯅꯤꯡꯉꯨꯔꯦ ꯑꯩ꯫ ꯔꯤꯖꯨꯟ ꯁꯤ ꯂꯩꯁꯤꯗꯤ꯫ ꯍꯣꯏꯅꯦ, ꯈꯪꯗꯦ ꯑꯩ꯫ ꯑꯣꯛꯁꯥꯒꯤ ꯂꯧꯔꯥ? ꯄꯤꯔꯛꯑꯣ, ꯆꯥꯔꯒꯦ꯫ ꯌꯥꯝ ꯆꯥꯅꯨ ꯍꯥꯏꯕꯣ꯫ ꯆꯥꯃꯁ ꯑꯃꯇꯪ ꯈꯤꯇꯪ, ꯆꯥꯁꯦ꯫ ꯈꯤꯇꯪ꯫ ꯑꯃꯗꯣ ꯈꯤꯇꯪ, ꯈꯤꯇꯪ꯫ ꯑꯗꯨꯅꯦꯕ ꯑꯩ ꯍꯥꯏꯁꯦ꯫ ꯌꯥꯝꯃꯛꯀꯅꯨꯀꯣ꯫ ꯁꯤ ꯌꯥꯕ꯭ꯔꯣ? ꯌꯥꯔꯦ꯫ ꯆꯥꯔꯒꯦ ꯑꯗꯨꯗꯣ꯫ ꯌꯥꯔꯕ? ꯏꯃꯥ ꯏꯕꯦꯝꯃ꯫ ꯑꯗꯨꯅ ꯑꯣꯛꯑꯕꯣ? ꯋꯥꯏ꯫ ꯍꯥꯎꯋꯦ, ꯇꯣꯛꯑꯁꯤ, ꯍꯥꯎꯋꯦꯕ꯫ ꯇꯣꯛꯑꯁꯤ꯫ ꯑꯗꯨ ꯆꯥꯁꯜꯂ ꯇꯣꯛꯑꯁꯤ꯫ ꯑꯣꯔꯦ꯫ ꯑꯦ, ꯏꯃꯥ, ꯑꯗꯨ ꯍꯥꯟꯅ ꯆꯥꯁꯟꯈꯣ, ꯑꯗꯨꯒ ꯇꯣꯛꯑꯁꯤ꯫ ꯏꯃꯥ, ꯑꯗꯨꯃꯥꯏꯅ ꯇꯧꯔꯗꯤ ꯌꯥꯔꯣꯏꯌꯦ꯫ ꯀꯩꯅꯣꯅꯦ ꯁꯤꯁꯦ? ꯃꯥꯏ ꯆꯪꯗꯦ꯫ ꯆꯥꯔꯨꯕꯗꯣ ꯅꯪꯁꯦ ꯅꯪ ꯂꯣꯛ ꯊꯣꯔꯛꯄꯅꯦ꯫ ꯈꯨꯌꯥꯝ ꯌꯥꯝ ꯈꯪꯉꯦ ꯇꯨ꯫ ꯏꯁꯤꯡ ꯊꯛꯅꯤꯡꯕ꯭ꯔꯣ? ꯆꯥꯊꯣꯛꯑꯣ꯫ ꯊꯛꯅꯤꯡꯗꯦ, ꯈꯧꯔꯥꯡꯉꯤ꯫ ꯁꯦ, ꯊꯛꯑꯣ ꯁꯦ꯫ ꯁꯤꯔꯣ? ꯌꯦꯠꯅ ꯄꯥꯏꯌꯣ꯫ ꯑꯣꯏꯅꯥ ꯄꯥꯏꯅꯣ, ꯍꯩꯗꯣꯛꯀꯅꯤ꯫ ꯊꯛꯅꯤꯡꯗꯦ, ꯈꯣꯏꯔꯥꯡꯉꯦ꯫ ꯑꯒꯨ ꯉꯔꯥꯡꯒꯤ ꯚꯤꯗꯤꯑꯣꯗ ꯌꯥꯎꯔꯝꯗꯕ ꯋꯥꯅꯤ꯫ ꯒꯣꯛꯑꯦꯍꯦ, ꯁꯦ, ꯂꯧꯁꯜꯂꯣ꯫ ꯅꯨꯡꯗꯥꯡꯒꯤꯗꯣ꯫ ꯑꯁ, ꯑꯩ ꯑꯣꯔꯦ꯫ ꯑꯗꯨꯝ ꯌꯥꯗꯕꯅꯦ꯫ ꯉꯔꯥꯡ ꯌꯥꯝ ꯐꯖꯗ꯭ꯔꯅꯦ? ꯑꯩ ꯆꯥꯖꯔꯔꯣꯏ ꯀꯣ꯫ ꯅꯦꯠꯋꯥꯛꯁꯦ ꯒ꯭ꯌꯥꯟꯁꯦ ꯌꯥꯝ ꯑꯣꯕꯩ ꯋꯥꯅꯤ ꯑꯩꯉꯣꯟꯗ꯫ ꯑꯁ꯫ ꯑꯩꯅꯅꯦ, ꯏꯗꯤꯇꯤꯡꯁꯨ ꯌꯥꯝ ꯇꯧꯔꯔꯣꯏ, ꯁꯤꯗꯤ ꯊꯥꯒꯠꯂꯔꯣꯏꯒꯦꯅ ꯁꯠ ꯌꯦꯡꯉꯦ꯫ ꯑꯗꯨꯒ ꯌꯥꯎꯔꯝꯗ꯭ꯔꯦ꯫ ꯑꯁ, ꯏꯃꯥ ꯏꯕꯦꯝꯃ, ꯑꯍꯤꯡꯒ ꯇꯨꯝ ꯌꯥꯗꯦ, ꯅꯨꯡꯉꯥꯏꯇꯕꯗ꯫ ꯅꯪꯁꯨ ꯈꯔ ꯌꯦꯡ ꯌꯥꯗ꯭ꯔꯣ ꯑꯩꯉꯣꯟꯗ? ꯌꯦꯡꯉꯤꯅꯦ꯫ ꯑꯗꯨ ꯁꯤꯒꯤ ꯐꯣꯟꯁꯦ ꯀꯩꯅꯣꯝ ꯇꯧꯋꯦꯕ꯫ ꯀꯔꯤꯕ, ꯋꯥꯟ ꯄ꯭ꯂꯁꯅꯦꯕꯁꯦ꯫ ꯑꯩꯁꯦ ꯁꯦꯝꯁꯪꯗ ꯑꯣꯏꯅ ꯌꯦꯡꯉꯣ ꯍꯥꯏꯁꯦ꯫ ꯑꯩꯒꯤ ꯃꯥꯏ ꯌꯦꯡꯉꯣ ꯍꯥꯏꯕ ꯅꯠꯇꯦꯕ꯫ ꯀꯔꯤ ꯌꯦꯡꯉꯨꯒꯦ? ꯏꯃꯨꯡ ꯃꯅꯨꯡꯒꯤꯅꯦ, ꯐꯠꯇ ꯄꯨꯝꯅꯃꯛꯇꯣ꯫ ꯑꯣ, ꯌꯦꯡꯒꯦ, ꯌꯦꯡꯒꯦ꯫ ꯑꯗꯨ ꯅꯪꯅ ꯌꯦꯡꯁꯤꯟꯒꯗꯧꯕ꯫ ꯍꯣꯏ, ꯍꯣꯏ, ꯍꯣꯏ꯫ ꯑꯗꯨꯗꯤ ꯐꯔꯦꯗꯅ꯫ ꯐꯩ, ꯐꯩ꯫ ꯅꯠꯇ꯭ꯔꯗꯤ ꯅꯈꯗꯥꯏ ꯈꯨꯄꯥꯛ ꯊꯦꯠ ꯂꯥꯎꯅ ꯊꯥꯔꯗꯤ ꯀꯝꯗꯧꯕ? ꯍꯣꯏ, ꯑꯗꯨꯅꯤ ꯀꯤꯖꯩꯌꯦ꯫ ꯍꯣꯏ꯫ ꯊꯥꯕꯤꯗꯅꯕ ꯑꯩ ꯌꯦꯡꯉꯒꯦꯀꯣ꯫ ꯀꯅꯥꯅ ꯀꯩꯗꯧꯔꯤ ꯍꯥꯏꯁꯦ ꯅꯠꯇ꯭ꯔꯣ? ꯏꯃꯨꯡꯒꯤ ꯄꯣꯠ ꯌꯦꯡꯕ ꯍꯥꯏꯗꯤ ꯄꯣꯠ ꯆꯩ ꯀꯅꯥꯅ ꯀꯩꯗꯧꯔꯤ, ꯃꯐꯝ ꯆꯥꯅ ꯂꯩꯕ꯭ꯔꯥ? ꯑꯗꯨꯅꯦꯕ ꯑꯩ ꯍꯥꯏꯁꯦ꯫ ꯑꯗꯨꯝꯕꯗꯣ, ꯆꯦꯡ ꯂꯩꯔꯤꯕ꯭ꯔꯥ, ꯑꯩꯈꯣꯏꯗꯤ ꯏꯟꯁꯥꯡ ꯑꯗꯨꯃꯥꯏꯅ ꯂꯣꯏ ꯂꯩꯔꯤꯕ꯭ꯔꯥ? ꯇꯧꯏ꯫ ꯇꯧꯏ, ꯇꯧꯏ, ꯃꯥꯗꯤ ꯂꯣꯏ ꯇꯧꯏ꯫ ꯀꯣꯅꯨꯡꯗ ꯂꯩꯔꯤꯉꯩꯗꯅꯦ, ꯑꯩꯒꯤ ꯐꯃꯨꯡꯗꯣ ꯌꯥꯝ ꯅꯥꯟꯅ ꯊꯝꯕꯅꯦꯕ ꯑꯩꯁꯨ꯫ ꯁꯣꯝꯗ ꯅꯥꯀꯜ ꯑꯗꯨꯗ꯫ ꯍꯧꯖꯤꯛꯁꯨ ꯅꯥꯟꯅ ꯊꯝꯕꯤꯔꯤꯁꯤꯗꯤ ꯅꯁꯨꯁꯤꯡꯁꯤꯅ꯫ ꯁꯤꯠ ꯅꯥꯟꯅ ꯊꯝꯕꯤꯔꯤꯁꯤꯗꯤ ꯏꯃꯥꯏ ꯐꯃꯨꯡꯁꯦ꯫ ꯑꯗꯨ ꯎꯗ꯭ꯔꯅ? ꯎꯏ꯫ ꯎꯔꯗꯤ ꯐꯔꯦ, ꯇꯨꯝꯃꯦ꯫ ꯍꯣꯏ, ꯍꯣꯏ, ꯍꯣꯏ꯫ ꯆꯥꯛ ꯆꯥꯈꯤꯗ꯭ꯔꯣ? ꯆꯥꯔꯣꯏ, ꯆꯥꯅꯤꯡꯗ꯭ꯔꯦ꯫ ꯑꯣ, ꯍꯣꯏ, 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 ꯍꯣꯏ꯫ ꯆꯥꯔꯒꯨꯝꯁꯦ꯫ ꯏꯁꯤꯡꯗꯤ? ꯊꯛꯅꯤꯡꯗꯦ ꯑꯝꯇ ꯑꯣꯛꯑꯦ꯫ ꯍꯣꯏ, ꯍꯣꯏ, ꯍꯣꯏ꯫ ꯏꯁꯤꯡ ꯄꯨꯗ ꯆꯠꯂꯦ ꯐꯃꯨꯡꯗ꯫ ꯀꯅꯥꯅ ꯍꯩꯖꯤꯜꯂꯝꯃꯤꯅꯣ ꯁꯤꯗ ꯈꯪꯗꯦꯅꯦ ꯑꯩꯕꯨ꯫ ꯃꯣꯏ ꯃꯥꯏ ꯁꯦꯡꯖꯔꯅꯤ, ꯂꯧꯊꯣꯛꯆꯔꯅꯤ꯫ ꯀꯅꯥ ꯂꯧꯊꯣꯛꯄꯤꯗꯣꯏꯅꯣ? ꯂꯤꯖꯨꯟꯒ ꯑꯕꯨꯒ꯫ ꯑꯗꯨꯗꯤ ꯃꯣꯏꯗꯤ ꯂꯧꯁꯨ ꯂꯧꯊꯣꯛꯄꯤꯗꯅ꯫ ꯂꯧꯊꯣꯛꯇꯣꯏꯅꯦ, ꯉꯥꯏꯍꯥꯛꯇꯪ ꯐꯝꯃꯤꯅꯦ꯫ ꯂꯧꯊꯣꯛꯑꯣ, ꯑꯗꯨꯗꯤ ꯇꯨꯝꯃꯦ꯫ ꯑꯩ ꯇꯨꯝꯃꯒꯦꯀꯣ꯫ ꯍꯣꯏ, ꯍꯣꯏ꯫ ꯑꯩ ꯇꯨꯝꯊꯣꯛꯑꯒꯦ꯫ ꯍꯤꯗꯥꯛꯀ ꯆꯥꯔ ꯇꯨꯝꯒꯗꯕꯅꯤ꯫ ꯆꯥꯔꯔꯣꯏ ꯑꯝꯇ, ꯇꯨꯝꯃꯦ꯫ ꯈꯨꯠꯇꯣ, ꯏꯃꯥ ꯅꯠꯇꯗꯤ ꯏꯃꯥꯒꯤ ꯈꯨꯠꯇꯣ ꯁꯨꯃꯥꯏꯅ ꯁꯨꯝ ꯆꯣꯡꯉꯛꯄꯗꯣ꯫ ꯅꯪꯅ ꯇꯧꯍꯜꯂꯤꯅꯦ ꯑꯗꯣ꯫ ꯅꯠꯇꯤꯌꯦ꯫ ꯑꯩ ꯇꯨꯝꯃꯦ꯫ ꯇꯨꯝꯃꯦ, ꯇꯨꯝꯃꯦ꯫ ꯑꯣ, ꯔꯤꯖꯨ꯫ ꯍꯥꯎ꯫ ꯉꯥꯏꯍꯥꯛ ꯂꯥꯛꯑꯣ, ꯑꯩ ꯇꯨꯝꯃꯦ꯫ ꯁꯦ, ꯏꯃꯥ ꯉꯥꯏꯍꯥꯛꯇꯪ, ꯑꯗꯨꯃꯥꯏꯅ ꯉꯥꯏꯍꯥꯛꯇꯪ ꯂꯩꯈꯣꯁꯦ, ꯆꯥꯛ ꯆꯥ ꯂꯣꯏꯔꯦ꯫ ꯂꯩꯔꯔꯣꯏ, ꯂꯩꯔꯔꯣꯏ, ꯇꯨꯝꯃꯒꯦ, ꯂꯐꯣꯏ ꯂꯥꯛꯑꯣ꯫ ꯆꯥꯅꯤꯡꯕ꯭ꯔꯥ? ꯆꯥꯅꯤꯡꯗꯦ, ꯑꯝꯇ ꯏꯃꯥ, ꯑꯗꯨ ꯂꯥꯛꯑꯣ꯫ ꯗꯣꯛ ꯂꯥꯎ ꯇꯨꯔꯛꯑꯗꯤꯅꯦ, ꯀꯣꯛ ꯀꯥꯏꯒꯅꯤ꯫ ꯂꯥꯛꯑꯣ꯫ ꯑꯩ ꯇꯨꯝꯃꯒꯦ, ꯂꯐꯣꯏꯔ ꯁꯤꯕꯣ? ꯉꯥꯏꯈꯣ, ꯉꯥꯏꯈꯣ꯫ ꯂꯪꯗꯣꯏꯗꯤ ꯑꯩ ꯄꯥꯏꯕꯤꯒꯦ꯫ ꯂꯪꯒꯅꯤ, ꯑꯩꯗꯤ ꯍꯨꯟꯗꯣꯛꯈꯣ꯫ ꯑꯩ ꯆꯥꯛ ꯍꯨꯟꯗꯣꯛꯀꯦ, ꯑꯩ ꯍꯨꯟꯗꯣꯛꯈ꯭ꯔꯒꯦ꯫ ꯆꯥꯅꯤꯡꯗꯦꯕ꯫ ꯃꯦꯔꯤꯖꯨ, ꯍꯥꯎ, ꯍꯥꯎ, ꯍꯥꯎ꯫ ꯅꯪ ꯑꯩ ꯀꯧꯕꯤꯔꯔꯣꯏ? ꯀꯧꯔꯤꯅꯣ, ꯀꯧꯔꯤꯁꯤꯗꯤ꯫ ꯑꯩ ꯂꯥꯛꯑꯣ, ꯊꯥꯡꯗꯕꯤꯌꯣ꯫ ꯊꯥꯡꯖꯟꯒꯦ, ꯁꯤꯁꯦ ꯐꯃꯨꯡꯁꯦ ꯁꯦꯡꯗꯣꯛꯀꯦ, ꯆꯣꯠꯂꯦ꯫ ꯑꯗꯨ ꯂꯥꯛꯑꯣꯗꯅ, ꯄꯄꯥ꯫ ꯁꯦꯡꯗꯣꯛꯈꯤꯒꯦ ꯍꯥꯏꯕ ꯁꯤꯁꯦ꯫ ꯁꯦꯡꯉꯣ ꯍꯥꯏꯕꯅꯦ꯫ ꯑꯕꯨ ꯂꯥꯛꯑꯦ, ꯇꯨ, ꯃꯥꯏ ꯁꯦꯡꯒꯦ꯫ ꯑꯕꯨꯅ ꯇꯧꯗꯣꯔꯦ꯫ ꯁꯦ, ꯂꯣꯏꯕ ꯆꯞ ꯃꯥꯟꯅꯕ ꯒꯨꯂꯤ꯫ ꯑꯃ꯫ ꯀꯔꯝꯕ ꯊꯥꯁꯤꯒꯦ ꯃꯣꯝꯄꯥꯛ ꯐꯤꯗꯛꯁꯦ? ꯄꯥꯏꯔꯨꯅꯨꯀꯣ꯫ ꯇꯛꯈꯥꯏꯔꯨꯅꯨ꯫ ꯈꯔ ꯁꯥꯕ꯫ ꯍꯧꯖꯤꯛꯇꯤ ꯋꯤꯟꯇꯔꯅꯤꯅ ꯑꯗꯨꯁꯨ ꯑꯗꯨꯝ ꯇꯧꯕ ꯀꯩꯁꯨꯕꯨꯗꯤ ꯀꯥꯏꯗꯦ꯫ ꯑꯩ ꯐꯤ ꯑꯁꯦ ꯁꯣꯏꯗꯅ ꯃꯣꯠꯁꯜꯂꯛꯑꯅꯤꯁꯦ ꯑꯁꯦ꯫ ꯃꯣꯠꯂꯣꯏꯗ ꯏꯃꯥ꯫ ꯃꯣꯠꯍꯟꯒꯅꯨꯀꯣ꯫ ꯑꯩ ꯊꯥꯡꯗꯣꯛꯀꯦ ꯀꯣꯟꯅ꯫ ꯍꯣꯏ, ꯍꯣꯏ, ꯍꯣꯏ꯫ ꯁꯤ ꯂꯥꯛꯑꯣ꯫ ꯏꯃꯥ, ꯍꯥꯀꯠꯆꯃꯟꯗꯅ ꯂꯥꯏꯕꯛꯁꯦ꯫ ꯑꯁ, ꯁꯨꯃꯥꯏꯅ ꯑꯩꯅ ꯅꯣꯏꯊꯠꯂꯦꯕ ꯑꯗꯨꯗ꯫ ꯇꯨ ꯌꯥꯝ ꯍꯥꯀꯠꯆꯩ ꯐꯔ ꯃꯥꯅꯦ ꯇꯨ꯫ ꯐꯔꯦ꯫ ꯇꯨꯝꯃꯒꯦ꯫ ꯐꯃꯨꯡꯗꯤ ꯁꯤ ꯂꯩꯔꯦ ꯇꯨ꯫ ꯁꯦꯝꯈꯤꯒꯦ, ꯁꯦꯝꯈꯤꯒꯦ꯫ ꯑꯧ꯫ ꯌꯥꯜꯍꯧꯔꯤ ꯃꯌꯥꯝꯗꯨꯗꯤ꯫ ꯃꯣꯃꯣꯇꯤ꯫ ꯍꯥꯎ꯫ ꯐꯤꯌꯥꯡꯀꯣꯛ ꯑꯩ ꯁꯣꯝꯒꯤ ꯐꯤꯌꯥꯡꯀꯣꯛ ꯂꯩꯔꯤꯗꯤ, ꯐꯃꯨꯡ ꯃꯌꯥꯗ ꯐꯤꯌꯥꯡꯀꯣꯛ ꯂꯩꯔꯤꯗꯤ꯫ ꯍꯧꯖꯤꯛ ꯂꯥꯛꯈꯤꯕꯗꯨꯕꯨ ꯀꯅꯥ ꯀꯅꯥꯅꯣ? ꯑꯒꯨ꯫ ꯑꯒꯨꯔꯣ? ꯀꯥꯏ ꯆꯠꯂꯤꯕ ꯃꯥꯗꯤ? ꯏꯃꯥꯒꯤ ꯃꯣꯝꯄꯥꯛꯐꯤꯗꯛ ꯂꯧ ꯆꯠꯈꯤꯕ ꯑꯁꯣꯝꯗꯒꯤ꯫ ꯂꯥꯛꯑꯣ ꯍꯥꯏꯌꯨ ꯄꯄꯥ ꯊꯨꯅ꯫ ꯍꯣꯏ꯫ ꯃꯣꯝꯄꯥꯛꯐꯤꯗꯛ ꯂꯩꯖꯗ꯭ꯔꯤꯒꯦ ꯑꯩꯒꯤ ꯑꯃꯠꯇ꯫ ꯂꯩꯔꯦ ꯇꯨ, ꯄꯨꯔꯛꯑꯦ꯫ ꯑꯣ, ꯄꯨꯔꯛꯑꯕꯣ? ꯑꯧ꯫ ꯑꯕꯨꯡꯉꯣ, ꯅꯪ ꯂꯥꯛꯑꯕꯣꯌꯦ? ꯁꯤꯁꯨ ꯊꯨꯞꯄ ꯍꯥꯞꯆꯤꯟꯒꯦ꯫ ꯁꯤꯗ ꯐꯃꯨꯡꯗ ꯊꯝꯃꯣ꯫ ꯃꯣꯠꯀꯅꯤ꯫ ꯏꯚꯤꯅꯤꯡ ꯑꯣꯏꯈꯤꯕꯅꯤꯗ ꯁꯨꯕꯗꯣ ꯀꯪꯉꯦ꯫ ꯑꯗꯨꯅ ꯑꯩ ꯐꯅꯦꯛꯂꯣ? ꯍꯥ? ꯑꯩ ꯐꯅꯦꯛꯂꯣ ꯑꯗꯨꯕꯨ? ꯏꯃꯥꯒꯤꯅꯦ, ꯏꯃꯥꯒꯤ꯫ ꯑꯇꯩꯁꯨ ꯊꯝꯃꯣ ꯁꯤ꯫ ꯈꯨꯝꯕꯗ ꯁꯨꯡꯈꯨꯝ ꯈꯨꯝꯕꯤꯗꯕ ꯋꯥꯅꯤ꯫ ꯍꯥ? ꯁꯤ ꯑꯅꯤꯁꯤ ꯁꯤꯖꯤꯟꯅꯔꯗꯤ ꯀꯩꯅꯣ? ꯁꯤꯖꯤꯟꯅꯔꯣꯏ ꯌꯥꯔꯦ꯫ ꯑꯗꯨꯝ ꯁꯥꯖꯔꯣ꯫ ꯑꯣ, ꯏꯃꯥꯏ ꯄꯦꯝꯃ, ꯑꯣꯔꯦ ꯑꯩ꯫ ꯉꯥꯏꯈꯣ, ꯉꯥꯏꯈꯣ, ꯉꯥꯏꯈꯣ꯫ ꯊꯨꯏ, ꯑꯣꯔꯦ꯫ ꯏꯃꯥꯏ ꯄꯦꯝꯃ꯫ ꯀꯃꯥꯏꯅ ꯇꯧꯅꯤ ꯁꯤꯗꯤ? ꯑꯩ ꯁꯤꯔꯦꯗꯅ꯫ ꯏꯃꯥ ꯑꯣꯗꯅꯕ ꯇꯧꯋꯣ꯫ ꯏꯃꯥꯅꯗꯤ ꯑꯩꯈꯣꯏꯗ ꯀꯩꯅꯣꯅꯦ, ꯑꯣꯗꯅꯕ ꯍꯥꯏꯗꯤ ꯍꯦꯛꯇ ꯌꯥꯕ꯭ꯔꯅꯦ? ꯁꯨꯃꯥꯏꯅ ꯍꯥꯏꯗꯥꯏꯅꯦ? ꯑꯣꯅꯤꯡꯕꯕꯨ ꯁꯨꯃꯥꯏꯅ ꯅꯝꯃꯣ ꯍꯥꯏꯗꯥꯏꯅꯦ? ꯅꯝꯗꯦ, ꯇꯨꯀꯠꯆꯩ, ꯑꯩ ꯈꯨꯠꯇꯣ ꯄꯥꯏꯅꯤꯡꯗꯦꯕ꯫ ꯏꯃꯥꯒꯤ ꯈꯨꯠꯅꯤ, ꯑꯩꯈꯣꯏꯒꯤ ꯅꯠꯇꯦ꯫ ꯍꯣꯏ, ꯑꯗꯨꯁꯨ꯫ ꯏꯃꯥꯒꯤ ꯈꯨꯠꯇꯣ ꯏꯃꯥꯅ ꯅꯝꯖꯒꯗꯕꯅꯦ꯫ ꯑꯗꯨꯏ ꯁꯨꯔꯕꯣ? ꯍꯣꯏ, ꯑꯗꯨꯏꯁꯨ꯫ ꯃꯥ ꯍꯥꯏꯅꯤ꯫ ꯅꯪ ꯀꯥꯏꯗ ꯆꯠꯂꯨꯕꯅꯣ? ꯍꯥ? ꯅꯪ ꯀꯥꯏ ꯆꯠꯂꯨꯒꯦ? ꯍꯣꯁꯄꯤꯇꯥꯜꯗ꯫ ꯀꯩꯗꯧꯕ ꯆꯠꯂꯤꯕ ꯅꯪꯗꯤ? ꯊꯕꯛ ꯆꯠꯂꯤꯅꯦ ꯀꯩꯅꯣ꯫ ꯀꯀꯨꯏ ꯂꯥꯛꯍꯧꯕ꯭ꯔꯣ? ꯂꯥꯛꯍꯧꯋꯦ꯫ ꯑꯝꯇ ꯂꯥꯛꯑꯣ ꯍꯥꯏꯌꯦ ꯃꯥꯗꯣ꯫ ꯑꯕꯣꯛꯅ ꯀꯩꯝꯇ ꯆꯥꯗꯅ ꯀꯃꯥꯏꯅ ꯂꯥꯛꯇꯣꯏꯅꯣ? ꯑꯩ ꯀꯩꯝꯇ ꯅꯥꯍꯜꯂꯣꯏꯗꯕ ꯃꯥꯅ ꯑꯗꯨꯗ ꯍꯥꯏꯕꯅꯦ꯫ ꯑꯩꯁꯨ꯫ ꯁꯦ ꯂꯥꯛꯑꯣ ꯍꯥꯏꯌꯨꯀꯣ꯫ ꯍꯥꯏꯒꯦ, ꯆꯥꯁꯜꯂꯣ ꯑꯗꯨꯗꯤ꯫ ꯆꯥꯛ ꯀꯩ ꯆꯥꯎ ꯍꯥꯏꯅꯣ ꯑꯩꯕꯨ? ꯆꯥꯅꯕ ꯃꯌꯥꯝ ꯂꯩ ꯇꯨ꯫ ꯆꯥꯛ ꯆꯥꯒꯦꯔꯥ, ꯒꯨꯂꯤ ꯆꯥꯒꯦꯔꯥ? ꯆꯥꯏꯅ ꯂꯣꯏꯅ ꯑꯩꯗꯤ꯫ ꯅꯪ ꯒꯨꯂꯤꯁꯦ ꯍꯥꯟꯅ ꯆꯥꯊꯣꯛꯑꯁꯦ, ꯑꯗꯨꯒ ꯇꯨꯝꯅꯅꯕ꯫ ꯅꯣꯏ ꯃꯌꯥꯝ ꯂꯩꯕꯒꯤ ꯆꯥꯕ ꯆꯟꯗꯕꯅꯦꯕ ꯊꯝꯕꯗꯣ꯫ ꯑꯩ ꯑꯗꯨꯝ ꯂꯣꯏ ꯆꯥꯕ ꯖꯥꯠꯅꯤ꯫ ꯊꯣꯡ ꯂꯣꯟꯖꯜꯂꯣ ꯑꯩ꯫ ꯂꯣꯟꯖꯜꯂꯨꯔꯣ, ꯃꯣꯇꯦ? ꯍꯥꯎ꯫ ꯊꯣꯡ ꯂꯣꯟꯖꯜꯂꯣ ꯑꯩ꯫ ꯑꯧ꯫ ꯑꯩꯅ ꯆꯥꯕ ꯆꯟꯗꯕꯒꯤ ꯃꯣꯏ ꯍꯥꯏꯕ꯫ ꯏꯃꯥ, ꯏꯃꯥ, ꯏꯃꯥ꯫ ꯏꯃꯥ, ꯅꯦꯠꯁꯦ꯫ ꯌꯦꯡꯉꯣ ꯌꯥꯕ꯭ꯔꯥ? ꯀꯥꯏꯀꯨ, ꯅꯪ ꯀꯩꯒꯤ ꯇꯩꯁꯜꯂꯤꯕ ꯃꯣꯝꯄꯥꯛ ꯑꯗꯨꯗ? ꯑꯕꯣꯛꯀꯤ ꯌꯨꯝ꯫ ꯑꯕꯣꯛ ꯀꯩꯗꯧꯔꯒꯦ ꯑꯩꯕꯣ? ꯀꯩꯁꯨ ꯇꯧꯗꯦ꯫ ꯅꯣꯏꯗ ꯀꯩꯝꯇ ꯍꯥꯏꯗꯦ ꯏꯁꯤꯡ ꯌꯨ ꯂꯩꯔꯝꯃꯤ꯫ ꯏꯁꯤꯡ ꯌꯨꯕꯗꯣ꯫ ꯏꯁꯤꯡ ꯃꯣꯏꯅ ꯍꯩꯖꯤꯟꯕꯤꯔꯝꯕꯗꯣ ꯏꯃꯥꯏ ꯐꯃꯨꯡꯗ꯫ ꯀꯅꯥ ꯍꯩꯖꯤꯜ ꯂꯩꯔꯝꯃꯤꯅꯣ ꯑꯗꯨꯕꯨ? ꯈꯪꯗꯦ꯫ ꯇꯨ, ꯑꯩꯒꯤ ꯐꯤꯅꯦꯁꯦ ꯏꯟꯗꯩꯕ ꯍꯧꯖꯤꯛ꯫ ꯑꯒꯨ, ꯀꯩꯅꯣꯝꯇ ꯍꯥꯏꯗꯣꯔꯛꯎꯅꯦ꯫ ꯅꯍꯥꯟꯒꯤ, ꯅꯍꯥꯟ ꯅꯝꯕꯗꯣ ꯑꯝꯇ ꯌꯥꯎꯔꯝꯗ꯭ꯔꯕꯅꯦ, ꯑꯃꯨꯛ ꯅꯝꯒꯦ꯫ ꯃꯊꯪ ꯃꯊꯪꯗꯣ ꯈꯔ ꯍꯥꯏꯗꯣꯔꯛꯑꯣ꯫ ꯃꯊꯪ ꯃꯊꯪ ꯍꯥꯏꯗꯣꯔꯛꯑꯣ, ꯑꯩ ꯏꯟꯇ꯭ꯔꯣ ꯇꯧꯒꯦ꯫ ꯅꯪ ꯑꯁꯣꯝ ꯂꯩꯔ ꯑꯗꯨꯝ ꯍꯥꯏꯗꯣꯔꯛꯑꯣ, ꯈꯔ ꯍꯥꯏꯗꯣꯔꯛꯑꯣ꯫ ꯈꯔ ꯌꯥꯝ ꯍꯥꯏꯗꯣꯔꯛꯑꯣ꯫ ꯃꯆꯦ, ꯍꯥꯎ? ꯅꯪꯁꯨ ꯍꯦꯟꯃꯜ ꯂꯥꯡꯃꯜꯂꯤ꯫ ꯏꯃꯥ ꯅꯠꯇꯦ, ꯁꯤꯁꯦ ꯑꯝꯇ ꯌꯦꯡꯍꯟꯒꯦ ꯇꯧꯅꯤ ꯃꯣꯏ ꯃꯌꯥꯝꯗ꯫ ꯁꯦ, ꯑꯩꯈꯣꯏ ꯃꯥꯒꯤꯁꯦ ꯏꯌꯔ ꯃꯦꯇ꯭ꯔꯦꯁ꯫ ꯁꯤꯒꯤꯁꯤ ꯍꯥꯞꯄꯁꯤꯅ ꯑꯩꯈꯣꯏ ꯃꯥꯁꯦ ꯑꯩꯈꯣꯏꯒꯤ ꯎꯟꯁꯥ ꯇꯠꯄꯤ ꯈꯣꯠꯄꯤ ꯑꯝꯇ ꯇꯧꯗꯦ꯫ ꯕꯦꯗ ꯁꯣꯔ ꯇꯧꯗꯦ꯫ ꯑꯗꯨꯒ ꯃꯊꯪꯁꯤꯗꯅ ꯅꯤꯡꯊꯝꯊꯥ ꯏꯪꯉꯕꯅꯤꯅ ꯁꯤꯒꯤ ꯀꯝꯄꯣꯔꯠꯁꯤꯒꯤ ꯃꯅꯨꯡꯗ ꯑꯩꯈꯣꯏꯒꯤ ꯀꯩꯅꯣ ꯋꯥꯠꯂꯦ, ꯍꯤꯇꯔꯗꯣ ꯋꯥꯠꯂꯦ꯫ ꯃꯔꯛꯇ ꯍꯤꯇꯔꯗꯣ꯫ ꯑꯗꯨ ꯃꯔꯛꯇꯅꯦ, ꯃꯔꯛꯇ ꯃꯌꯥꯏꯗ꯫ ꯁꯤꯒꯤꯁꯦ ꯕ꯭ꯂꯦꯡꯀꯦꯠꯁꯦ, ꯏꯂꯦꯛꯇ꯭ꯔꯤꯛ ꯕ꯭ꯂꯦꯡꯀꯦꯠꯁꯤꯃ ꯍꯥꯞꯄꯤꯔꯦ, ꯑꯗꯨꯒ ꯋꯥꯜꯗ ꯊꯥꯔꯒ ꯊꯝꯃꯦ꯫ ꯑꯗꯒꯤ ꯃꯊꯪꯗ ꯑꯃꯨꯛ ꯁꯣꯏꯗꯅꯒ ꯃꯄꯥꯟ ꯊꯣꯛꯆꯜꯂꯗꯤꯅ ꯁꯤꯃ ꯊꯥꯔꯦ꯫ ꯑꯗꯨꯒ ꯁꯤꯁꯤꯗ ꯑꯃꯨꯛ ꯁꯥꯝꯇꯨ ꯐꯤ ꯑꯃꯃꯨꯛ ꯍꯥꯟꯅ ꯊꯥꯔꯅꯤ ꯃꯥꯏ ꯈ꯭ꯋꯥꯡ ꯃꯄꯥꯁꯤꯗ꯫ ꯍꯥ? ꯀꯅꯥꯅꯣ ꯁꯤꯕꯨ? ꯍꯥ? ꯀꯅꯥꯅꯣ ꯑꯩ ꯇꯨꯝꯃꯒꯦ? ꯇꯨꯝꯗꯣꯔꯤ, ꯏꯃꯥꯏ ꯇꯨꯝꯅꯔꯝꯅꯦ ꯁꯦꯝꯃꯤꯁꯦ꯫ ꯑꯩꯒꯤ ꯇ꯭ꯔꯥꯏꯄꯣꯗꯁꯦ ꯇꯦꯛꯑꯦꯕꯅꯦꯕꯀꯣ꯫ ꯐꯤ ꯄꯨꯔꯛꯑꯣ ꯍꯥꯏꯕ ꯔꯤꯖꯨ꯫ ꯑꯃ ꯂꯩꯗ꯭ꯔꯤꯕ꯫ ꯀꯩꯅꯣꯅꯦ, ꯅꯪꯕꯨ ꯌꯥꯝꯃꯨ ꯍꯣꯏꯗ ꯆꯠꯂꯦꯗꯥꯏꯅꯦ? ꯆꯠꯂꯦ꯫ ꯁꯤ ꯄꯤꯈ꯭ꯔꯣ ꯑꯗꯨꯗꯤ ꯑꯩ ꯐꯃꯨꯡꯗ꯫ ꯏꯃꯥ, ꯏꯃꯥ ꯑꯗꯨꯝ ꯄꯥꯏꯈꯨꯑꯣ, ꯐꯃꯨꯡ ꯁꯦꯝꯃꯤꯌꯦ ꯑꯗꯨꯝ꯫ ꯁꯣꯝ ꯈꯔ ꯆꯤꯡꯊꯔꯣ꯫ ꯃꯈꯥꯔꯣꯝꯗ꯫ ꯁꯤꯕꯨ ꯑꯩ ꯐꯃꯨꯡꯂꯣ? ꯌꯦꯞꯁꯟ ꯌꯥꯅꯕ ꯆꯤꯡꯊꯔꯣ, ꯌꯦꯞꯁꯟ ꯌꯥꯅꯕ꯫ ꯔꯤꯖꯨ! ꯌꯥꯗ꯭ꯔꯦ, ꯌꯥꯗ꯭ꯔꯦ꯫ ꯏꯃꯥ, ꯑꯒꯨꯅꯦ ꯑꯗꯨꯗꯤ꯫ ꯑꯒꯨꯅꯦ꯫ ꯁꯣꯝꯗꯅ ꯂꯤꯖꯨꯟ, ꯁꯣꯝꯗꯅ꯫ ꯍꯥꯎ꯫ ꯁꯤ ꯑꯩ ꯐꯃꯨꯡꯂꯣ? ꯃꯥꯅꯦ꯫ ꯑꯗꯨꯗꯤ ꯊꯥꯡꯕꯤꯌꯣ, ꯑꯩ ꯇꯨꯝꯃꯒꯦ꯫ ꯍꯤꯗꯥꯛꯇꯤ ꯆꯥꯁꯤꯜꯂꯣꯅꯦ꯫ ꯆꯥꯗꯦ, ꯑꯩ ꯆꯥꯅꯕꯒ ꯑꯝꯇ ꯂꯩꯇꯦ꯫ ꯀꯃꯥꯏꯅ ꯊꯥꯡꯖꯟꯗꯣꯏꯅꯣ? ꯁꯦ, ꯊꯥꯡꯕꯤꯔꯣꯁꯦ꯫ ꯇꯨ, ꯑꯩ ꯍꯥꯏꯕ꯫ ꯁꯤ ꯒꯨꯂꯤ ꯑꯃ ꯆꯥꯊꯣꯛꯑꯁꯦ, ꯑꯗꯨ ꯒꯨꯂꯤ ꯆꯥꯊꯣꯛꯑꯣ, ꯏꯃꯥ, ꯊꯥꯡꯖꯜꯂꯁꯤ, ꯊꯥꯡꯖꯜꯂꯁꯤ, ꯒꯨꯂꯤ ꯆꯥꯔꯒꯦ꯫ ꯆꯪꯒꯗꯕ꯫ ꯍꯨꯟꯗꯣꯛꯈ꯭ꯔꯣ꯫ ꯆꯥꯅꯤꯡꯗꯦ꯫ ꯍꯨꯟꯗꯣꯛꯈ꯭ꯔꯣ꯫ ꯍꯨꯟꯗꯣꯛꯈ꯭ꯔꯣ ꯍꯥꯏꯔꯒ ꯁꯨꯝ ꯄꯥꯏ ꯂꯩꯁꯦ꯫ ꯗꯤꯄꯥꯂꯤ ꯂꯩꯇ꯭ꯔꯣ? ꯑꯣ, ꯃꯣꯇꯦ꯫ ꯂꯩꯌꯦ, ꯁꯥꯎ꯫ ꯑꯩ ꯒꯨꯂꯤ ꯆꯥꯔꯦ꯫ ꯀꯅꯥꯅꯣ ꯂꯥꯛꯏꯗꯨ? ꯀꯅꯥꯅꯣꯝꯁꯨ ꯂꯥꯛꯑꯦ꯫ ꯑꯁꯤꯅ ꯀꯅꯥꯅꯣ? ꯀꯣꯀꯣꯗꯤ ꯀꯥꯏ ꯆꯠꯈ꯭ꯔꯒꯦ? ꯑꯩ ꯁꯤꯗ ꯂꯩꯌꯦ꯫ ꯅꯪ ꯀꯥꯏ ꯆꯠꯂꯨꯏ ꯉꯁꯥꯏꯒꯤ? ꯏꯃꯥꯕꯨ ꯀꯣꯀꯣꯔꯥ? ꯇꯜꯂꯦ ꯑꯩ ꯁꯩꯇ꯫ ꯍꯤꯗꯥꯛ ꯃꯦꯟꯕ ꯅꯠꯇ꯭ꯔꯣ? ꯏꯃꯥ ꯀꯞꯀꯅꯨ꯫ ꯍꯣꯏ, ꯏꯃꯥ ꯏꯕꯦꯝꯃ꯫ ꯏꯃꯥ꯫ ꯃꯌꯥꯝ ꯆꯪꯗꯅ ꯑꯩꯕꯨ ꯍꯥꯠꯇꯣꯛꯀꯗꯧꯔꯦ, ꯏꯃꯥ꯫ ꯑꯣ, ꯄꯂꯦꯝ ꯃꯄꯣꯛꯄꯤ, ꯑꯩꯗꯣ ꯀꯧꯍꯣꯏꯗꯤ? ꯁꯤꯗ ꯂꯩꯔꯦ꯫ ꯑꯣ, ꯏꯃꯥ ꯏꯕꯦꯝꯃ, ꯂꯥꯛꯑꯣ, ꯑꯩꯕꯨ ꯑꯝꯇ ꯊꯥꯡꯖꯟꯕꯤꯔꯛꯑꯣ ꯃꯥ ꯐꯃꯨꯡꯗ꯫ ꯊꯥꯡꯖꯟꯗꯣꯔꯦ, ꯅꯁꯨ ꯃꯌꯥꯝꯅ ꯊꯥꯡꯖꯟꯗꯣꯏꯅꯦ꯫ ꯏꯃꯥꯒꯤ ꯃꯃꯥꯗꯨꯗꯤꯅꯦ, ꯊꯥꯡꯖꯟ ꯉꯝꯃꯔꯣꯏ, ꯃꯥꯗꯤ ꯑꯀꯥꯁꯇ ꯆꯠꯈ꯭ꯔꯦ, ꯂꯥꯏꯔꯝꯂꯦꯟꯗ꯫ ꯍꯧꯖꯤꯛꯅꯦ, ꯅꯁꯨ ꯃꯄꯥꯡꯒꯜ ꯀꯟꯕꯁꯤꯡꯁꯤꯅ ꯊꯥꯡꯗꯣꯏꯕ ꯁꯤꯗ꯫ ꯀꯅꯥꯅꯣ ꯅꯪ ꯍꯥꯏꯗꯣ? ꯏꯃꯥꯁꯦ ꯃꯣꯏꯅ ꯊꯥꯡꯗꯣꯏꯕ, ꯑꯒꯨꯒ ꯂꯨꯆꯤꯡꯒꯅ ꯊꯥꯡꯖꯟꯗꯣꯏꯕ꯫ ꯊꯥꯡꯉꯔꯣꯏꯗ ꯑꯗꯨꯗꯤ꯫ ꯐꯃꯨꯡ ꯁꯦꯝꯃꯤꯁꯤꯗꯤ꯫ ꯁꯦꯝꯃꯤꯔ ꯁꯤꯕꯨ? ꯍꯣꯏ꯫ ꯃꯣꯠꯁꯜꯂꯦ, ꯃꯣꯠꯂꯦ꯫ ꯏꯕꯨꯡꯉꯣ, ꯅꯪꯗꯣ ꯀꯤꯁꯤꯗꯣ ꯈꯔ ꯋꯥꯠꯂꯦ꯫ ꯀꯤꯁꯤ ꯈꯔ ꯀꯤꯕ ꯋꯥꯠꯄ꯫ ꯌꯥꯔꯔꯣꯏ꯫ ꯌꯥꯗ꯭ꯔꯤꯕꯣ? ꯌꯥꯗ꯭ꯔꯤ, ꯁꯦꯝꯃꯤ ꯌꯥꯝ ꯀꯟꯅ꯫ ꯁꯤ ꯂꯥꯛꯑꯣ, ꯑꯕꯨ꯫ ꯁꯤ ꯂꯥꯛꯑꯣ꯫ ꯑꯗꯨꯒꯤ ꯃꯥ ꯆꯠꯂꯍꯦ, ꯀꯔꯤꯅꯣ ꯈꯜꯂꯤꯕꯅꯣ? ꯆꯪꯉꯛꯀꯅꯣ ꯑꯩꯈꯣꯏ ꯌꯨꯝꯗ꯫ ꯆꯪꯉꯣ, ꯆꯪꯉꯣ, ꯆꯠꯂꯣꯏ, ꯆꯪꯉꯛꯄ ꯌꯥꯔꯣꯏꯀꯣ ꯅꯪ꯫ ꯁꯨꯡꯆꯪ ꯆꯪꯉꯛꯀꯅꯣ꯫ ꯍꯥꯠꯇꯣꯛꯀꯗꯧꯔꯕꯅꯤ ꯅꯪ ꯁꯣꯏꯗꯅ꯫ ꯁ꯭ꯂꯤꯄꯤꯡꯒꯤ ꯆꯪꯈ꯭ꯔꯕꯣ? ꯆꯥꯗ꯭ꯔꯤꯅꯦ꯫ ꯀꯗꯥꯏꯅꯣ? ꯏꯃꯥ! ꯏꯃꯥ ꯅꯠꯇꯤꯌꯦ꯫ ꯈꯪꯉꯦ, ꯀꯥꯇꯨ ꯀꯥꯔꯟ ꯇꯧꯔꯛꯄꯗ ꯀꯥꯎꯔꯦ ꯂꯣꯏꯅ꯫ ꯀꯥꯎꯔꯦ꯫ ꯀꯅꯥ ꯇꯧꯔꯤ ꯀꯥꯇꯨ ꯀꯥꯏꯀꯨ ꯀꯥꯔꯟ? ꯂꯥꯛꯍꯧꯕ꯭ꯔꯣ? ꯂꯥꯛꯍꯧꯋꯦ꯫ ꯀꯥꯏꯀꯨ ꯀꯅꯥꯅꯣ? ꯀꯥꯏꯀꯨ ꯀꯩꯅꯣꯝ ꯍꯥꯏꯗꯥꯏꯅꯦ ꯅꯣꯏꯒꯤ ꯃꯥꯏꯕꯗꯣ? ꯏꯁꯤ! ꯂꯥꯛꯍꯧꯋꯦ꯫ ꯀꯩꯒꯤ? ꯑꯣꯄꯔꯦꯁꯟ ꯇꯧꯍꯧꯋꯦ꯫ ꯑꯣ, ꯃꯥꯗꯣ꯫ ꯑꯗꯨꯅꯦꯕ, ꯑꯗꯨ ꯂꯥꯛꯑꯣ ꯍꯥꯏꯗ꯭ꯔꯣ? ꯏꯃꯥ, ꯍꯤꯗꯥꯛꯁꯤ ꯄꯕ ꯆꯥꯁꯜꯂꯁꯤ꯫ ꯍꯤꯗꯥꯛꯁꯤ ꯆꯥꯁꯜꯂꯣ, ꯀꯧꯒꯦ ꯑꯩ꯫ ꯀꯨꯀꯨ ꯍꯥꯏꯕ꯭ꯔꯣ ꯀꯩ? ꯑꯗꯨꯗꯤ ꯊꯥꯕꯜ ꯇꯧꯕ ꯆꯣꯡꯗꯣꯏꯗꯣ? ꯍꯧꯅꯕ꯭ꯔꯣ? ꯍꯣꯏꯅꯦ, ꯃꯥꯅ ꯍꯣꯏꯅꯦ꯫ ꯍꯥꯏꯌꯦ ꯑꯩꯉꯣꯟꯗ꯫ ꯃꯃꯤꯡꯗꯨꯕꯨ ꯀꯩ ꯍꯥꯏꯕꯅꯣ? ꯀꯥꯎ, ꯀꯨꯀꯨ ꯍꯥꯏꯕ꯭ꯔꯣ? ꯁꯤꯗ ꯂꯥꯛꯀꯅꯨ ꯁ꯭ꯋꯥꯏꯗ꯫ ꯆꯠꯈ꯭ꯔꯣ, ꯆꯠꯂꯣ, ꯅꯃꯤꯠ ꯀꯣꯠꯊꯣꯛꯎꯔꯣ꯫ ꯆꯠ, ꯆꯠ, ꯀꯣꯠꯊꯣꯛꯎ, ꯀꯣꯠꯊꯣꯛꯎ꯫ ꯑꯕꯨ ꯃꯥꯟꯅꯕꯅꯦ, ꯑꯩꯈꯣꯏ ꯈꯔ ꯇꯤꯟꯅ, ꯇꯨꯃꯤꯟ ꯂꯩꯖꯔꯒꯦ ꯑꯩꯈꯣꯏ꯫ ꯀꯣꯀꯣꯏ, ꯀꯣꯀꯣꯏ, ꯀꯣꯀꯣꯏ꯫ ꯅꯪ ꯆꯥꯛ ꯆꯥꯔꯕꯣ ꯅꯪꯕꯨ? ꯆꯥꯗꯦ꯫ ꯆꯠꯂꯣ, ꯆꯠꯂꯣ꯫ ꯑꯩꯈꯣꯏ ꯆꯥꯕꯤꯗꯦ, ꯑꯩꯈꯣꯏ ꯉꯥꯡꯕꯤꯔꯅꯨ ꯁ꯭ꯋꯥꯏꯗ, ꯇꯥꯅꯤꯡꯗ꯭ꯔꯦ꯫ ꯉꯥꯡꯕꯤꯗꯦ, ꯀꯣꯀꯣꯏꯗꯣ ꯂꯥꯛꯑꯣꯀꯣ, ꯑꯩ ꯇꯤꯟꯅꯩꯀꯣ, ꯀꯣꯀꯣꯏꯗꯣ ꯑꯩ ꯇꯤꯟꯅꯩꯔ ꯏꯃꯥꯒ ꯇꯤꯟꯅꯩꯔꯣ? ꯍꯥ? ꯈꯪꯗꯦ, ꯑꯃꯠꯇ ꯆꯠꯈ꯭ꯔꯦ ꯀꯀꯣꯏꯗꯣ꯫ ꯃꯌꯨꯝ ꯆꯠꯈ꯭ꯔꯦ꯫ ꯃꯌꯨꯝ ꯑꯃꯠꯇ ꯆꯠꯈ꯭ꯔꯦ꯫ ꯂꯩꯍꯧꯗ꯭ꯔꯦ꯫ ꯇꯠꯀꯠꯂꯛꯄꯅꯦ, ꯇꯨꯝꯃꯦ ꯑꯩ꯫ ꯏꯃꯥ, ꯍꯥ? ꯇꯨꯝꯊꯣꯛꯑꯁꯤ, ꯑꯗꯨꯅ ꯍꯤꯗꯥꯛꯇꯣ ꯆꯥꯔꯒꯅꯦ꯫ ꯇꯨꯝꯃꯒꯦ ꯇꯧꯕꯅꯦ ꯑꯩ ꯉꯁꯥꯏꯗꯩ ꯍꯤꯗꯥꯛ ꯐꯝꯃꯤ꯫ ꯆꯥꯗ꯭ꯔꯗꯤ ꯇꯨꯝ ꯌꯥꯔꯣꯏꯌꯦ꯫ ꯍꯤꯗꯥꯛ ꯆꯥꯔꯕꯣ? ꯆꯥꯗ꯭ꯔꯤꯌꯦ꯫ ꯆꯥꯔꯝꯗꯧ ꯃꯥꯜꯂꯤ꯫ ꯇꯨ ꯁꯤ ꯂꯩꯔꯤꯁꯤꯗꯤ꯫ ꯑꯣ, ꯁꯤ ꯑꯣꯏꯔꯦ꯫ ꯒꯨꯠ ꯅꯥꯏꯠ, ꯁꯤ ꯑꯣꯏꯔꯦ꯫ ꯍꯣꯏ, ꯍꯣꯏ꯫ ꯑꯣ, ꯅꯈꯨꯠꯇ ꯑꯗꯨꯗꯤ ꯈꯨꯗꯣꯞꯅꯦ, ꯁꯤ ꯂꯩꯔꯤ꯫ ꯑꯣ, ꯂꯐꯣꯏ ꯑꯣꯏꯔꯦꯁꯦ꯫ ꯈꯨꯗꯣꯞꯅꯦ꯫ ꯈꯨꯗꯣꯞꯇꯣ, ꯈꯨꯗꯣꯞꯇꯣ ꯀꯩꯗꯧꯕꯩ ꯄꯤꯔꯛꯏꯕ ꯑꯩꯉꯣꯟꯗ? ꯑꯗꯨ ꯆꯥꯔꯣ꯫ ꯁꯤꯔꯣ? ꯌꯣꯠꯂꯣ꯫ ꯆꯥꯔꯣ ꯍꯥꯏꯔꯣ? ꯆꯥꯔꯣ, ꯆꯥꯔꯣ꯫ ꯆꯥꯔꯒꯦꯀꯣ ꯑꯗꯨꯗꯤ꯫ ꯁꯦ, ꯏꯁꯤꯡꯁꯦ ꯈꯨꯠꯅ ꯄꯥꯏꯔꯣ, ꯏꯃꯥ꯫ ꯆꯥꯔꯦ, ꯑꯁ, ꯍꯥꯎꯏ꯫ ꯈꯨꯍꯥꯎ ꯑꯃꯈꯛ꯫ ꯁꯤꯇ꯭ꯔꯥꯁꯨ ꯇꯧꯈꯤꯕꯁꯦ, ꯁꯤꯇ꯭ꯔꯥꯁꯨ ꯑꯗꯨꯝ ꯄꯤꯈ꯭ꯔꯣ꯫ ꯇꯧꯔꯅꯤ, ꯍꯧꯔꯅꯦꯕ ꯍꯧꯖꯤꯛ꯫ ꯍꯧꯔꯛꯑꯅꯤ, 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 ꯍꯧꯔꯛꯑꯅꯤ꯫ ꯁꯤꯗꯕꯨ ꯀꯅꯥꯅ ꯍꯤꯡꯅꯤꯡꯒꯗꯣꯏꯅꯣ? ꯑꯗꯨꯅꯦꯕ, ꯑꯗꯨꯅꯦꯕ꯫ ꯍꯣꯏ, ꯍꯣꯏ꯫ ꯆꯒꯠ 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 ꯂꯥꯛꯏꯁꯤꯅꯅꯦ, ꯑꯩꯗꯤ ꯀꯞꯄꯕꯅꯦ, ꯁꯤꯒꯗꯧꯕ ꯁꯣꯏꯗꯅ꯫ ꯑꯩ ꯁꯤꯅꯤꯡꯉꯦ꯫ ꯄꯜꯂꯦꯅꯦ ꯁꯤꯗ꯫ ꯁꯤꯕ ꯌꯥꯗꯦꯗ꯫ ꯑꯣ ꯏꯃꯥ꯫ ꯑꯣ ꯏꯃꯥ ꯏꯕꯦꯝꯃ꯫ ꯏꯃꯥ, ꯁꯤꯕ ꯌꯥꯗꯦ꯫ ꯁꯤꯕ ꯌꯥꯗꯦ꯫ ꯇꯧꯍꯩꯗꯕ꯭ꯔꯣ? ꯇꯧꯍꯩꯗꯦ꯫ ꯑꯗꯨꯗꯤ ꯍꯥꯏꯌꯨꯗꯅ ꯅꯣꯏ ꯃꯌꯥꯝ ꯈꯔ꯫ ꯍꯣꯏ꯫ ꯀꯩ ꯍꯥꯏꯌꯨ ꯍꯥꯏꯕꯅꯣ? ꯑꯩꯅ ꯇꯧꯅꯤꯡꯗꯅ ꯇꯧꯕ ꯅꯠꯇꯦꯕ꯫ ꯀꯅꯥ ꯇꯧꯅꯤꯡꯗꯅ? ꯁꯤ ꯅꯨꯄꯥꯁꯦ, ꯑꯁꯤ ꯃꯇꯣꯝꯗꯅꯦ ꯍꯧꯖꯤꯛ ꯑꯩꯉꯣꯟꯗ ꯁꯥꯟꯅꯔꯤꯁꯦ꯫ ꯑꯩꯈꯣꯏ ꯍꯤꯗꯥꯛ꯫ ꯑꯣ, ꯔꯤꯖꯨ! ꯔꯤꯖꯨ! ꯈꯨꯝꯃꯣ꯫ ꯑꯩ ꯉꯥꯡꯉꯤꯁꯦ ꯇꯥꯗ ꯃꯥꯅꯦ꯫ ꯔꯤꯖꯨ ꯑꯪꯀꯜ! ꯑꯩ ꯑꯒꯨꯅꯦ꯫ ꯑꯩ ꯊꯥꯡꯒꯠꯄꯤꯔꯁꯦ ꯐꯃꯨꯡꯗ꯫ ꯍꯤꯗꯥꯛ ꯆꯥꯁꯤꯜꯂꯣ꯫ ꯂꯥꯛꯑꯣ꯫ ꯍꯤꯗꯥꯛ ꯆꯥꯁꯤꯜꯂꯣ ꯍꯥꯟꯅ꯫ ꯂꯥꯛꯑꯣ ꯍꯥꯏꯔꯒ꯫ ꯍꯤꯗꯥꯛ ꯆꯥꯁꯤꯜꯂꯣ꯫ ꯆꯥꯔꯦ ꯉꯁꯥꯏꯅ꯫ ꯑꯃꯒ꯫ ꯍꯣꯏ, ꯑꯗꯨꯗꯤ ꯆꯥꯔꯒꯦ꯫ ꯋꯥꯠꯂꯤ, ꯋꯥꯠꯂꯤ ꯑꯃ꯫ ꯍꯥꯎ꯫ ꯇꯨ, ꯇꯨ, ꯇꯨꯗꯤ ꯄꯥꯜꯂꯤ꯫ ꯁꯤ ꯆꯥꯔꯒꯦꯀꯣ ꯑꯗꯣ꯫ ꯀꯩ ꯋꯥꯠꯂꯤ? ꯌꯣꯠꯂꯦ꯫ ꯌꯣꯠꯂꯦ꯫ ꯏꯃꯥ, ꯈꯤꯇꯪꯒ ꯊꯣꯛꯆꯟꯕꯤꯌꯨ꯫ ꯑꯁꯤ ꯂꯣꯏ ꯂꯣꯏꯔꯕꯣ? ꯂꯣꯏꯗ꯭ꯔꯤ, ꯑꯅꯤ ꯋꯥꯠꯂꯤ꯫ ꯑꯁ, ꯌꯣꯠꯂꯦꯍꯦ꯫ ꯏꯃꯥ, ꯑꯁꯤꯗ ꯑꯩꯕꯨ ꯌꯥꯎꯔꯕ? ꯌꯥꯎꯔꯦ꯫ ꯇꯨꯀꯠꯆꯩꯌꯦꯁꯦ꯫ ꯑꯀꯥꯏꯕ ꯂꯩꯇ꯭ꯔꯣ? ꯂꯧꯈꯥꯏꯔꯣ? ꯍꯨꯟꯗꯣꯛꯀꯅꯨ, ꯆꯥꯁꯜꯂꯣ꯫ ꯌꯥꯗ꯫ ꯌꯥꯝꯅ ꯏꯃꯥ, ꯌꯥꯗ ꯍꯥꯞꯆꯜꯂꯣ꯫ ꯌꯥꯝꯃꯟꯖꯅꯨ, ꯃꯟꯖꯅꯨ, ꯃꯥ꯫ ꯏꯃꯥ, ꯍꯥ? ꯑꯁ, ꯃꯣꯏ ꯃꯌꯥꯝ ꯉꯥꯡꯉꯅꯤ, ꯇꯥꯅꯤꯡꯗꯦ, ꯄꯞꯄ ꯆꯥꯁꯜꯂꯣ, ꯇꯨꯝꯃꯁꯦ꯫ ꯁꯦ, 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 ꯃꯍꯤ ꯄꯤꯊꯛ, ꯃꯍꯤ ꯄꯤꯊꯛ, ꯇꯨꯝꯃꯣ꯫ ꯍꯥꯎꯏ꯫ ꯍꯥꯎꯏ, ꯑꯗꯨꯅꯦ, ꯑꯗꯨꯅꯦ꯫ ꯍꯥꯎꯏ, ꯍꯥꯎꯏ, ꯍꯥꯎꯏ꯫ ꯏꯃꯥ, ꯏꯃꯥ, ꯇꯨꯝꯃꯗꯕꯅꯦ, ꯁꯤ ꯇꯨꯝꯃꯗꯕꯅꯦ, ꯏꯃꯥ, ꯇꯨꯝꯃꯗꯕꯅꯦ꯫ ꯕꯦꯁꯥ, ꯅꯪꯅ ꯏꯟꯖꯜꯂꯤ ꯅꯠꯇ꯭ꯔꯥ ꯑꯩꯈꯣꯏ ꯏꯃꯨꯡꯗ? ꯑꯩ ꯆꯠꯂꯒꯦ, ꯕꯥꯏ ꯕꯥꯏ꯫ ꯑꯩ ꯏꯆꯥꯅꯨꯄꯤꯅ꯫ ꯕꯥꯏ ꯕꯥꯏ꯫ ꯏꯃꯥ, ꯁꯤ ꯏꯟꯖꯥꯡ ꯑꯍꯥꯎꯕ ꯑꯃ ꯆꯥꯗ꯭ꯔꯕꯣ? ꯆꯥꯗꯦ, ꯈꯨꯍꯥꯎ ꯑꯃ, ꯈꯨꯍꯥꯎ ꯑꯃ, ꯍꯋꯥꯏ ꯊꯣꯡꯕꯒꯁꯦ꯫ ꯈꯨꯍꯥꯎ ꯑꯃ꯫ ꯂꯣꯏꯔꯦ ꯉꯁꯤꯗꯤ ꯈꯨꯍꯥꯎ ꯑꯃ꯫ ꯑꯁ, ꯂꯣꯏꯔꯦ꯫ ꯏꯃꯥꯅ ꯌꯨꯡꯁꯦ ꯄꯨꯡꯍꯥꯏ ꯍꯥꯏꯁꯦ ꯀꯩꯒꯤꯅꯣ ꯁꯤꯁꯤꯕꯣ? ꯈꯪꯗꯦ, ꯑꯩ ꯊꯤ ꯐꯥꯎ ꯐꯥꯏꯔꯦ꯫ ꯇꯥꯗꯦ꯫ ꯊꯤꯁꯨ ꯐꯥꯏꯔꯕꯣ? ꯑꯥ, ꯐꯥꯏꯔꯦ꯫ ꯀꯃꯥꯏꯅ ꯐꯥꯏꯕ? ꯀꯃꯥꯏꯅ ꯇꯧꯅꯤ? ꯀꯃꯥꯏꯅ ꯁꯟꯗꯣꯛꯄꯤꯒꯦ ꯈꯪꯗꯦ꯫ ꯈꯪꯗꯦ, ꯃꯥꯏꯗꯤ ꯈꯪꯗꯦ꯫ ꯏꯃꯥꯏ ꯈꯟꯅꯔꯕ꯫ ꯃꯣꯏ ꯊꯣꯛꯄꯅꯤꯗ, ꯊꯤꯒ ꯐꯥꯏꯗꯦ꯫ ꯊꯤ ꯐꯥꯏꯗꯕ꯭ꯔꯥ? ꯑꯥ, ꯐꯥꯏꯗꯦ꯫ ꯑꯣ꯫ ꯇꯨꯗꯨ ꯂꯥꯏꯠꯇꯨꯗꯤ ꯄꯥꯜꯂꯤ ꯂꯥꯏꯠꯇꯨ꯫ ꯑꯗꯨꯗꯤ ꯇꯨꯝꯗꯦ ꯑꯩ꯫ ꯂꯣꯏꯔꯕꯣ, ꯏꯃꯥ? ꯂꯣꯏꯔꯕꯣ? ꯂꯣꯏꯗ꯭ꯔꯤ꯫ ꯑꯩ ꯇꯨꯝꯒꯦ ꯇꯧꯔꯤꯕ ꯍꯧꯖꯤꯛ꯫ ꯇꯨꯝꯒꯦ ꯇꯧꯔꯤꯕ? ꯐꯃꯨꯡ ꯁꯦꯝꯕ ꯂꯣꯏꯔꯦ꯫ ꯑꯗꯨꯒ ꯀꯩ ꯋꯥꯠꯂꯤ? ꯍꯤꯗꯥꯛ꯫ ꯍꯤꯗꯥꯛ꯫ ꯅꯪꯅ ꯑꯃꯨꯛ ꯄꯤꯔꯤꯔꯣ? ꯄꯤꯗꯦꯗ, ꯑꯩ ꯁꯨꯝ ꯌꯦꯡꯕ ꯂꯥꯛꯄꯅꯦ꯫ ꯄꯤꯔꯤꯔꯥ ꯍꯥꯏ ꯀꯩ? ꯁꯣꯏꯗ꯭ꯔꯦ꯫ ꯃꯥꯅ ꯑꯃꯨꯛ ꯁꯤ ꯀꯅꯥꯅꯣ? ꯁꯤ ꯀꯅꯥꯅꯣ? ꯄꯥꯎ ꯄꯤꯕ ꯄꯨꯔꯤꯕ ꯃꯥꯅ ꯑꯩꯉꯣꯟꯗ꯫ ꯆꯨꯝꯕꯅꯦ꯫ ꯄꯥꯎ ꯄꯤꯕ ꯅꯠꯇꯦ, ꯑꯩꯗꯤ ꯏꯃꯥꯒꯤꯅꯦ꯫ ꯍꯤꯗꯥꯛ ꯆꯥꯕ ꯆꯥꯔ ꯖꯥꯠꯂꯥ ꯌꯦꯡ ꯂꯥꯛꯄꯅꯦ꯫ ꯆꯥꯗꯦ ꯑꯩ ꯀꯩꯝꯇ꯫ ꯁꯦ ꯂꯥꯛꯑꯣ꯫ ꯑꯁꯤ ꯃꯥ ꯍꯥꯏꯁꯦ ꯃꯆꯤꯟ ꯊꯤꯔꯤꯅꯦ꯫ ꯀꯩ ꯍꯥꯏꯅꯣ? ꯑꯗꯨ ꯈꯪꯗꯦ, ꯋꯥꯔꯤ ꯁꯥꯔꯤꯁꯦ꯫ ꯑꯩ ꯁꯥꯗꯦ꯫ ꯁꯥꯗ ꯇꯣꯛꯆꯧꯗꯅ꯫ ꯇꯨꯝꯃꯦ ꯑꯩ꯫ ꯑꯕꯣꯛꯇ ꯍꯥꯏꯕꯅꯦ, ꯑꯕꯣꯛꯇ꯫ ꯅꯠꯇꯦ ꯀꯩꯁꯨ꯫ ꯀꯩꯅꯣꯅꯦ, ꯃꯤꯆꯪ ꯆꯪꯉꯦ ꯍꯥꯏꯁꯦ꯫ ꯉꯥꯏꯍꯥꯛ ꯂꯩꯈꯤꯁꯤꯔꯣ ꯁꯦ? ꯆꯠꯂꯣ, ꯂꯩꯔꯔꯣꯏ, ꯑꯩ ꯇꯨꯝꯃꯒꯦ꯫ ꯇꯨꯝꯃꯒꯦ? ꯑꯗꯨꯗꯤ ꯑꯗꯨ ꯊꯥꯡꯖꯟꯗꯣꯏꯗꯤ ꯆꯠꯂꯣ, ꯄꯨꯄꯨ ꯆꯠꯂꯣ꯫ ꯁꯣꯝꯗ ꯆꯠꯂꯣ, ꯑꯩ ꯇꯨꯝꯈꯤꯒꯦ꯫ ꯑꯕꯣꯛꯇꯣ ꯌꯥꯝ ꯏꯪꯉꯦ꯫ ꯑꯩ ꯏꯃꯥ ꯏꯕꯦꯝꯃ, ꯑꯩ ꯁꯤꯔꯦ꯫ ꯅꯈꯨꯠꯁꯦ ꯌꯥꯝ ꯏꯪꯉꯦ ꯇꯨ꯫ ꯁꯦ, ꯏꯪꯗꯦ꯫ ꯅꯪ ꯅꯈꯨꯠꯁꯦ ꯏꯪꯉꯦ ꯍꯥꯏꯕ꯫ ꯏꯪꯉꯦ, ꯑꯗꯨ ꯀꯩꯝ ꯇꯧꯅꯤꯁꯦ꯫ ꯏꯃꯥ ꯍꯤꯗꯥꯛ ꯆꯥꯁꯜꯂꯣ ꯁꯥꯅꯕ ꯇꯨ꯫ ꯁꯤꯔꯝꯗꯥꯏꯒꯤ꯫ ꯅꯠꯇꯦ꯫ ꯏꯪꯕꯁꯦ ꯁꯤꯔꯝꯗꯥꯏꯒꯤ꯫ ꯐꯃꯨꯡꯗ ꯇꯨꯝꯃꯒ ꯁꯥꯗꯣꯏꯅꯤ꯫ ꯑꯣ, ꯈꯪꯉꯦ꯫ ꯍꯤꯗꯥꯛ ꯆꯥꯁꯜꯂꯣ, ꯊꯥꯡꯒꯠꯂꯒꯦ꯫ ꯆꯠꯂꯣ, ꯑꯩ ꯇꯨꯝꯃꯒꯦ꯫ ꯊꯥꯡꯒꯠꯂꯒꯦ ꯇꯨ, ꯑꯗꯨ ꯆꯥꯔꯒ꯫ ꯆꯠꯂꯣ꯫ ꯆꯠꯂꯒꯦ꯫ ꯑꯩ ꯇꯨꯝꯅꯤꯡꯕꯅ ꯁꯤꯔꯦ, ꯏꯃꯥ꯫ ꯑꯣ, ꯃꯣꯇꯦ꯫ ꯍꯥꯎ, ꯏꯃꯥ꯫ ꯑꯩ ꯇꯨꯝꯒꯦ ꯌꯥꯗꯦ꯫ ꯇꯨ ꯊꯥꯡꯖꯜꯂꯒꯦꯌꯦ꯫ ꯕꯣꯏꯅ, ꯕꯣꯏꯅ ꯊꯥꯡꯖꯜꯂꯒꯦꯌꯦ ꯏꯃꯥꯁꯦ꯫ ꯊꯥꯡꯖꯟꯕꯤꯗꯦ ꯀꯅꯥꯝꯇ꯫ ꯑꯗꯨ ꯍꯤꯗꯥꯛ ꯑꯃ ꯆꯥꯁꯜꯂꯣꯌꯦ, ꯑꯃꯇꯪ ꯉꯥꯏꯔꯦ꯫ ꯍꯣꯏ, ꯑꯗꯨꯗꯤ꯫ ꯌꯥꯗ꯭ꯔꯦ꯫ ꯂꯣꯏꯅ ꯑꯣꯊꯣꯛꯑꯦ, ꯂꯣꯏꯅ ꯑꯣꯊꯣꯛꯈ꯭ꯔꯦ꯫ ꯌꯥꯔꯦ꯫ ꯏꯃꯥ ꯑꯣꯊꯣꯛꯑꯕꯅꯤꯅꯅꯦ, ꯍꯤꯗꯥꯛꯁꯤꯃ ꯆꯥꯁꯜꯂꯁꯦ, ꯑꯗꯨꯒ ꯇꯨꯝꯊꯣꯛꯑꯁꯦ꯫ ꯆꯠꯂꯣ, ꯅꯪꯁꯨ ꯁꯥꯏ ꯂꯩꯔꯅꯨ꯫ ꯊꯦꯡꯉꯦꯕ꯫ ꯃꯤꯆꯝ ꯄꯪꯆꯪ ꯆꯪꯗ ꯆꯪꯉꯤ, ꯃꯤꯆꯪ ꯆꯪꯉꯤꯕ ꯅꯪ꯫ ꯆꯪꯗꯦꯗ ꯑꯩ ꯃꯣꯏ ꯑꯝꯇ꯫ ꯆꯪꯉꯦ, ꯅꯨꯡꯇꯤꯒꯤ ꯆꯪꯉꯤ꯫ ꯅꯪꯅ ꯃꯤꯆꯪ ꯆꯪꯉꯤ ꯅꯠꯇ꯭ꯔꯥ? ꯑꯩ ꯆꯪꯗꯦ꯫ ꯆꯪꯉꯤ꯫ ꯀꯔꯤꯁꯨ ꯆꯪꯉꯤ꯫ ꯑꯗꯨꯗꯤ ꯀꯃꯥꯏꯅ ꯇꯧꯕ ꯑꯩꯗꯤ? ꯑꯩ ꯁꯤꯔꯣ ꯍꯥꯏꯕ꯭ꯔꯣ? ꯑꯩꯗꯤ ꯏꯃꯥ ꯃꯤꯆꯪ ꯆꯪꯉꯤꯅꯦ꯫ ꯀꯔꯝ ꯀꯥꯟ ꯆꯪꯉꯤ? ꯏꯃꯥ ꯍꯤꯗꯥꯛ ꯆꯥꯁꯜꯂꯒ ꯄꯕꯠ ꯇꯨꯝꯃꯁꯦ ꯍꯥꯏꯁꯤꯗꯤ ꯃꯤꯆꯪ ꯅꯠꯇ꯭ꯔꯣ ꯏꯃꯥꯒꯤ? ꯑꯗꯨꯔꯣ? ꯍꯣꯏ꯫ ꯑꯗꯨꯕꯨꯗꯤ ꯌꯥꯏꯅ꯫ ꯍꯣꯏ, ꯑꯗꯨꯅꯤ꯫ ꯍꯨꯟꯗꯣꯛꯈ꯭ꯔꯁꯨ ꯌꯥꯔꯦꯕ ꯑꯗꯨꯗꯤ꯫ ꯅꯠꯇꯦꯗ꯫ ꯆꯥꯁꯜꯂꯒ꯫ ꯆꯥꯁꯜꯂꯒ ꯇꯨꯝꯃꯗꯣꯏꯕ꯫ ꯇꯨ ꯊꯥꯡꯒꯠꯂꯒꯦ ꯁꯦ꯫ ꯆꯨꯝꯕ꯭ꯔꯥ ꯃꯥ ꯉꯥꯡꯉꯤꯁꯦ? ꯆꯨꯝꯗꯕꯅꯤ꯫ ꯏꯃꯥ ꯇꯨ ꯊꯥꯡꯒꯠꯀꯦꯅ ꯉꯥꯏꯔꯤꯁꯦ ꯌꯦꯡꯉꯣ꯫ ꯑꯁꯤ ꯊꯥꯡꯒꯠꯀꯦ ꯉꯥꯏꯔꯤ, ꯆꯠꯈ꯭ꯔꯅꯤ ꯀꯃꯥꯏꯅ ꯇꯧꯅꯤ? ꯉꯥꯏꯔꯤ ꯑꯩꯁꯨ꯫ ꯅꯪ ꯍꯥꯠꯂꯒꯦ ꯑꯗꯨꯗꯤ꯫ ꯏꯃꯥꯅ ꯍꯥꯟꯅꯗ ꯇꯨꯞ ꯂꯥꯎ ꯇꯨꯔꯛꯄꯗꯣ꯫ ꯆꯠꯂꯣ! ꯂꯣꯜꯂꯦꯍꯦ꯫ ꯂꯣꯏꯔꯦ ꯑꯗꯨꯗꯤ ꯀꯩꯅꯣ? ꯂꯣꯏꯔꯦꯍꯦ꯫ ꯅꯪꯅ ꯅꯆꯤꯟ ꯊꯤꯔꯒ ꯑꯩꯉꯣꯟꯗ ꯏꯟꯁꯤꯜꯂꯤꯕ꯫ ꯀꯩ ꯍꯥꯏꯅꯣ? ꯆꯠꯂꯣ, ꯅꯋꯥ ꯅꯥꯏꯇ ꯆꯠꯂꯣ꯫ ꯀꯔꯤ ꯍꯥꯏꯅꯣ? ꯇꯨ ꯑꯁꯤ ꯏꯃꯥ, ꯍꯤꯗꯥꯛ ꯏꯃꯥ꯫ ꯑꯁ, ꯀꯗꯥꯏ ꯌꯧꯈ꯭ꯔꯦ? ꯁꯤ ꯈꯤꯇꯪ ꯋꯥꯠꯂꯤꯅꯦ꯫ ꯄꯦꯜꯂꯤ꯫ ꯑꯩꯈꯣꯏ ꯃꯥꯏ ꯃꯇꯤꯟꯁꯤꯁꯨ ꯁꯤ ꯑꯩꯉꯣꯟꯗ ꯁꯤ ꯆꯠꯂꯛꯏꯅꯦ, ꯍꯣꯔꯦꯟ ꯃꯆꯥꯅꯨꯄꯥꯅ ꯇꯩꯖꯔꯅꯤ꯫ ꯀꯥꯏꯗꯅꯣ ꯑꯩ ꯏꯆꯥꯅꯨꯄꯥ ꯅꯨꯄꯤ ꯃꯧꯗꯤ? ꯈꯪꯗꯦ, ꯂꯩꯗꯥꯏꯅꯦ, ꯑꯃ ꯂꯩꯗꯥꯏꯅꯦ, ꯑꯩ ꯈꯪꯗꯦ꯫ ꯂꯩꯌꯦ, ꯑꯩꯈꯣꯏꯗꯤ ꯃꯔꯝ ꯌꯥꯝ ꯃꯣꯛꯏ ꯃꯥꯗꯤ꯫ ꯑꯩ ꯍꯦꯛ ꯎꯕꯗꯅꯦ, ꯁꯪꯒꯣꯝ ꯅꯨꯡꯒꯣꯝ, ꯑꯍꯥꯎ ꯑꯊꯨꯝ ꯄꯨꯝꯅꯃꯛ ꯄꯤꯖꯔꯛꯑꯦ ꯃꯥꯅ꯫ ꯃꯥ, ꯑꯗꯨꯏꯗꯤ ꯊꯛꯇꯣꯛꯑꯣꯗꯅ ꯃꯥ ꯄꯤꯖꯔꯛꯄꯁꯦ꯫ ꯂꯥꯛꯑꯕꯣ? ꯃꯥꯅ ꯄꯤꯖꯒꯦꯔꯣ? ꯇꯥꯃꯣ ꯄꯤꯖꯧꯔꯣ? ꯍꯧꯖꯤꯛꯇꯅꯦ ꯍꯥꯏꯔꯤꯁꯦ꯫ ꯃꯥ, ꯀꯅꯥꯅꯣ ꯁꯤꯕꯨ? ꯅꯆꯥꯅꯨꯄꯥꯅꯦ, ꯍꯧꯖꯤꯛꯀꯤ ꯁꯪꯒꯣꯝ ꯑꯍꯥꯎ ꯑꯊꯨꯝ ꯅꯣꯛꯅꯤꯡꯉꯦ ꯄꯤꯖꯩꯗꯣ꯫ ꯑꯩꯈꯣꯏ ꯃꯥꯗꯤ꯫ ꯑꯁꯤ ꯑꯣꯏꯔꯦ? ꯑꯗꯨ ꯀꯤꯕꯨ ꯀꯤꯖꯩꯅꯦ ꯑꯗꯨꯗꯤ꯫ ꯑꯁꯦꯡꯕ ꯃꯤ ꯂꯩꯗꯣꯏ ꯁꯔꯨꯛ ꯑꯩ ꯁꯤꯖꯈ꯭ꯔꯒꯦ ꯁꯣꯏꯗꯅ꯫ ꯏꯃꯥ, ꯕꯕꯥ ꯇꯨꯝꯍꯧꯔꯁꯦ, ꯃꯣꯏ ꯃꯌꯥꯝ ꯃꯔꯛꯁꯤꯗ ꯍꯤꯗꯥꯛ ꯆꯥꯁꯤꯜꯂꯒ꯫ ꯑꯍꯥꯎ ꯑꯊꯨꯝ ꯄꯤꯖꯩ꯫ ꯃꯅꯤꯡꯗ ꯆꯣꯡꯉꯤ꯫ ꯑꯍꯥꯎ ꯑꯊꯨꯝ ꯄꯤꯖꯩ ꯅꯪ꯫ ꯍꯣꯏꯅꯦ, ꯑꯗꯨꯕꯨ ꯀꯤꯖꯗꯔꯁꯦ꯫ ꯍꯧꯖꯤꯛ ꯑꯃꯨꯛ ꯇꯧꯔꯦ ꯇꯨ꯫ ꯃꯣꯇꯦ, ꯅꯪ ꯇꯨꯁꯟꯖꯅꯤ꯫ ꯇꯨ꯫ ꯏꯃꯥ, ꯍꯤꯗꯥꯛ ꯆꯥꯁꯤꯜꯂꯣ, ꯑꯩ ꯆꯠꯂꯒꯦ꯫ ꯆꯠꯂꯣ꯫ ꯗꯤꯄꯥꯂꯤꯒꯤ ꯀꯩꯀꯩ ꯈꯔ ꯇꯧꯃꯤꯟꯅꯔꯨꯒꯦ꯫ ꯗꯤꯄꯥꯂꯤ ꯀꯩꯗꯧꯔꯦꯅ ꯃꯥ ꯐꯣꯟ ꯇꯧꯔꯛꯏ? ꯑꯁ, ꯕꯣꯏ ꯁꯨꯅ ꯐꯪꯗꯕꯒꯤꯅꯤꯗ꯫ ꯕꯣꯏ ꯏꯅꯕ? ꯑꯧ, ꯃꯣꯏ ꯆꯞ ꯆꯥꯅ ꯑꯦꯔꯦꯟꯖ ꯇꯧꯒꯦ ꯍꯥꯏꯗꯦꯕ꯫ ꯁ꯭ꯀꯨꯜ, ꯑꯩꯈꯣꯏꯅ ꯅꯍꯥꯟ ꯆꯠꯂꯛꯏꯁꯦ ꯐꯅꯌꯥꯝ ꯌꯥꯝꯃꯦꯕ ꯕꯣꯏꯗꯨꯒꯤ꯫ ꯍꯨꯔꯥꯟꯕ ꯑꯣꯏꯔꯦ ꯁꯦ꯫ ꯀꯩꯅꯣ ꯃꯥꯅ ꯇꯧꯔꯤꯁꯤꯕꯨ, ꯉꯥꯎꯖꯥꯠꯂꯣ? ꯑꯩꯁ ꯃꯥ ꯂꯥꯛꯇ꯭ꯔꯤꯀꯥꯟ ꯇꯨꯝꯍꯧꯔꯁꯦ꯫ ꯑꯝꯇ ꯐꯨꯔꯨꯆꯣꯗꯅ꯫ ꯍꯣꯏ, ꯆꯠꯁꯜꯂꯣ, ꯑꯗꯨꯁꯨ ꯇꯨꯝꯍꯧꯔꯁꯦꯕ꯫ ꯒꯨꯂꯣ ꯌꯣꯜꯂꯣ, ꯒꯨꯂꯣ ꯌꯣꯜꯂꯣ꯫ ꯑꯝꯇ ꯐꯨꯔꯨꯆꯣ꯫ ꯍꯣꯏ, ꯆꯠꯂꯒꯦ꯫ ꯃꯌꯨꯝꯗ ꯆꯠꯂꯒ꯫ ꯒꯨꯂꯣ ꯌꯣꯜꯁꯜꯂꯣ꯫ ꯃꯈꯨꯠꯇꯣ ꯄꯦꯠ ꯂꯥꯎ ꯊꯨꯗꯦꯛꯎ꯫ ꯇꯨ ꯊꯦꯛꯏꯕ ꯃꯈꯨꯠꯁꯦ ꯊꯨꯗꯦꯛꯑꯗꯤ ꯃꯥ ꯐꯔꯦꯗꯅ꯫ ꯍꯥ? ꯆꯨꯝꯕ꯭ꯔꯥ ꯑꯩ ꯍꯥꯏꯁꯦ? ꯏꯃꯥ, ꯈꯨꯠꯇ ꯄꯥꯏꯗꯣ ꯆꯥꯁꯜꯂꯣ, ꯑꯗꯨꯒ ꯊꯨꯗꯦꯛꯑꯁꯦ꯫ ꯍꯥ? ꯑꯗꯨ ꯍꯥꯟꯅ ꯆꯥꯁꯜꯂꯣ, ꯑꯗꯨꯒ ꯊꯨꯗꯦꯛꯁꯦ꯫ ꯁꯦ, ꯁꯦ, ꯏꯃꯥ, ꯃꯈꯨꯠꯇ ꯄꯥꯏꯔꯣ ꯁꯪꯒꯣꯝꯗꯣ꯫ ꯍꯣꯏ, ꯆꯥꯔꯦ꯫ ꯑꯗꯨꯒ ꯊꯨꯗꯦꯛꯑꯁꯦ ꯄꯦꯠ ꯑꯅ꯫ ꯑꯣꯛꯑꯦ, ꯌꯥꯔꯦ꯫ ꯀꯩꯅꯣꯅꯦ, ꯑꯃꯨꯛꯀꯁꯨ, ꯑꯃꯨꯛꯀꯁꯨ ꯁꯨꯝ ꯄꯤꯊꯛꯑꯦ꯫ ꯂꯥꯁꯀ ꯅꯠꯇꯦꯍꯦ꯫ ꯁꯦꯀꯦꯟ, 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 ꯁꯦꯀꯦꯟ꯫ ꯁꯦꯀꯦꯟ꯫ ꯃꯇꯨꯝ ꯂꯥꯛꯑꯅꯤ꯫ ꯂꯥꯛꯑꯅꯤ꯫ ꯊꯥꯔ, ꯊꯥꯔ, ꯊꯥꯔ꯫ ꯑꯩ ꯀꯥꯝꯃꯛꯑꯗꯤ ꯐꯔꯛ ꯇꯥꯅꯤ꯫ ꯌꯥꯔꯦ꯫ ꯌꯥꯔꯦ, ꯌꯥꯔꯦ꯫ ꯌꯥꯔꯦ, ꯉꯁꯤ ꯚꯤꯗꯤꯑꯣꯁꯦ ꯍꯥꯎ꯫ ꯅꯪ ꯁꯣꯏꯗꯅ ꯁꯤꯔꯒꯗꯕꯅꯤ꯫ ꯑꯗꯨ ꯁꯤꯗ꯭ꯔꯤꯉꯩꯗ ꯆꯠꯍꯧꯔꯒꯦ꯫ ꯑꯗꯨꯅꯦꯕ꯫ ꯚꯤꯗꯤꯑꯣꯁꯤꯁꯨ ꯉꯁꯤꯗꯤ ꯕꯥꯏ ꯕꯥꯏ, ꯒꯨꯗ ꯅꯥꯏꯠ꯫ ꯕꯥꯏ ꯕꯥꯏ꯫ ꯑꯩꯗꯤ ꯃꯍꯧꯁꯥꯗꯒꯤ ꯍꯧꯅ ꯑꯩꯈꯣꯏꯒꯤ ꯃꯌꯥꯝꯁꯦ ꯂꯣꯏ, ꯌꯨꯝꯒꯤ ꯃꯤꯁꯤꯡꯁꯦ ꯂꯣꯏ ꯇꯨꯝꯈ꯭ꯔꯕ ꯃꯇꯨꯡꯁꯤꯗ ꯀꯅꯥ ꯀꯅꯥ ꯀꯔꯤ ꯋꯥꯠꯂꯤ, ꯊꯣꯡ ꯂꯣꯜꯂꯝꯕ꯭ꯔꯥ ꯂꯣꯜꯂꯝꯗꯕ꯭ꯔꯥ ꯍꯥꯏꯅ ꯆꯦꯛ ꯇꯧꯋꯤ꯫ ꯊꯣꯡꯒ ꯂꯣꯜꯂꯝꯗꯕ ꯌꯥꯎꯕꯅꯦ꯫ ꯑꯩꯗꯤ ꯍꯟꯗꯛꯃꯨꯛꯇꯤ ꯋꯥꯔꯅꯤꯡ ꯄꯤꯔꯦ ꯑꯩꯅ ꯃꯣꯏꯗ, ꯍꯟꯗꯛꯃꯨꯛꯀ ꯂꯣꯜꯂꯝꯗ꯭ꯔꯒꯗꯤ ꯑꯩ ꯂꯣꯜꯂꯣꯏꯀꯣꯅ, ꯃꯌꯥꯝ ꯄꯣꯠꯂꯣꯏ ꯍꯨꯔꯥꯟꯖꯈꯤꯅꯤꯅ ꯑꯗꯨꯃꯥꯏꯅ ꯋꯥꯔꯅꯤꯡ ꯄꯤꯌꯦ꯫ ꯑꯗꯨꯗꯤ ꯍꯧꯖꯤꯛꯇꯤ ꯃꯣꯏꯁꯨ ꯂꯣꯜꯂꯦ꯫ ꯑꯗꯣ ꯏꯃꯥꯒꯤ ꯍꯤꯇꯔꯁꯦ ꯊꯥꯔꯝꯗ꯭ꯔꯦ꯫ ꯑꯗꯣ ꯉꯁꯤꯗꯤ ꯈꯔꯁꯨ ꯏꯪꯉꯦ, ꯑꯗꯨꯅ ꯏꯃꯥꯒꯤ ꯍꯤꯇꯔꯁꯦ ꯊꯥꯕꯤꯒꯦ꯫ ꯊꯥꯔꯝꯗ꯭ꯔꯦ꯫ ꯁꯤꯃ ꯊꯥꯔ ꯊꯝꯃꯝꯃꯗꯤ ꯃꯈꯨꯠ ꯃꯁꯥ ꯍꯥꯏꯗꯣꯛꯑꯁꯨ ꯑꯗꯨꯝ ꯁꯥꯔꯒ ꯂꯩꯖꯔꯦꯗꯅ, ꯍꯤꯇꯔꯁꯤꯃ ꯊꯥꯕꯤꯔꯝꯃꯗꯤ꯫ ꯍꯧꯖꯤꯛ 12:30 ꯇꯥꯗꯧꯔꯦ꯫ ꯑꯩꯈꯣꯏ ꯃꯥꯁꯦ ꯉꯥꯡꯕꯣꯏ ꯉꯥꯡꯉꯝꯃꯒ ꯎꯆꯤꯟ ꯅꯥꯆꯤꯟꯅꯗꯤ ꯇꯨꯝꯖꯈ꯭ꯔꯦ꯫ ꯑꯩꯁꯨ ꯇꯨꯝꯃꯨꯔꯒꯦ꯫